ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯑꯅꯧꯕ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯒꯔꯜ ꯍꯣꯁꯇꯦꯜ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯒꯔꯜ ꯍꯣꯁꯇꯦꯜ꯫ ꯅꯨꯃꯤꯗꯥꯡ ꯋꯥꯏꯔꯝꯒꯤ ꯃꯇꯝꯅꯤ꯫ ꯃꯇꯝ ꯑꯗꯨꯗ ꯒꯦꯕꯣ ꯑꯃꯗꯤ ꯅꯔꯦꯁ ꯃꯈꯣꯏ ꯑꯅꯤ ꯈꯨꯜꯒꯤ ꯍꯣꯇꯦꯜ ꯑꯃꯗ ꯆꯥ ꯊꯛꯂꯨꯁꯤ ꯍꯥꯏꯗꯨꯅ ꯃꯈꯣꯏ ꯑꯅꯤ ꯆꯪꯂꯛꯏ꯫ ꯃꯈꯣꯏ ꯑꯅꯤꯅ ꯆꯪꯂꯛꯄ ꯑꯗꯨꯗ ꯍꯣꯇꯦꯜ ꯑꯗꯨꯗ ꯍꯥꯟꯅꯅ ꯃꯈꯣꯏ ꯑꯍꯜ ꯈꯔ ꯐꯝꯗꯨꯅ ꯂꯩꯔꯝꯃꯤ꯫ ꯒꯦꯕꯣ ꯑꯃꯗꯤ ꯅꯔꯦꯁꯅ ꯆꯪꯂꯛꯄ ꯑꯗꯨꯗ ꯑꯍꯜꯁꯤꯡ ꯑꯗꯨꯅ, "ꯍꯥꯏ, ꯅꯈꯣꯏ ꯑꯅꯤꯕꯨ ꯀꯅꯥ ꯀꯅꯥꯅꯣꯅꯦ? ꯈꯨꯜ ꯑꯁꯤꯗ ꯂꯩꯕ ꯎꯗꯦ꯫ ꯅꯈꯣꯏꯕꯨ ꯑꯊꯥꯞꯄꯗꯒꯤꯔꯣ?" ꯋꯥꯍꯪ ꯑꯗꯨ ꯇꯥꯕꯗ ꯒꯦꯕꯣꯅ, "ꯍꯣꯏ ꯃꯥꯃ, ꯑꯩꯈꯣꯏ ꯑꯊꯥꯞꯄ ꯃꯐꯝꯗꯒꯤꯅꯤ꯫ ꯃꯐꯝ ꯑꯁꯤꯗ ꯂꯥꯏꯔꯤꯛ ꯇꯝꯕꯒꯤ ꯑꯩꯈꯣꯏ ꯂꯥꯛꯆꯕꯅꯤ꯫" "ꯑꯣ, ꯅꯈꯣꯏꯅ ꯍꯧꯖꯤꯛ ꯍꯧꯖꯤꯛꯁꯤꯅ ꯀꯗꯥꯏꯗ ꯂꯩꯔꯤꯕ?" "ꯑꯁꯤꯒꯤ ꯚꯥꯔꯥ ꯁꯥꯟꯕ ꯃꯃꯤꯡꯗꯨ ꯀꯔꯤꯕ ꯏꯇꯥꯎ?" "ꯒꯨꯂꯥꯝꯖꯥꯠ꯫" "ꯑꯣ, ꯃꯥꯃ ꯒꯨꯂꯥꯝꯖꯥꯠꯀꯤꯗ ꯂꯩꯌꯦ꯫" "ꯉꯥꯏꯈꯣꯅꯦ, ꯒꯨꯂꯥꯝꯖꯥꯠ ꯍꯥꯏꯔꯤꯁꯤꯕꯨ ꯒꯨꯜꯃꯣꯍꯣꯔ ꯃꯈꯣꯡꯒꯤꯗꯨꯔꯅꯦ?" "ꯑꯧ, ꯑꯧ, ꯃꯥꯃ꯫ ꯒꯨꯜꯃꯣꯍꯣꯔ ꯍꯧꯕꯅꯦ ꯃꯣꯏ ꯊꯣꯡꯒꯥꯜꯗꯣ꯫" "ꯑꯣ, ꯃꯌꯥꯝꯅ ꯃꯗꯨ ꯒꯨꯜꯃꯣꯍꯣꯔ ꯒꯨꯂꯥꯝꯖꯥꯠ ꯍꯥꯏꯔꯒ ꯈꯪꯅꯕꯅꯤ꯫ ꯐꯔꯦ, ꯐꯔꯦ꯫ ꯅꯈꯣꯏꯕꯨ ꯀꯔꯤ ꯆꯥꯒꯦ ꯍꯥꯏꯕꯅꯣꯅꯦ?" "ꯃꯥꯃ, ꯆꯥꯒ ꯕꯣꯔꯥꯒ ꯆꯥꯒꯦꯅ ꯂꯥꯛꯄꯅꯤꯗ꯫" "ꯉꯥꯏꯈꯣ, ꯉꯥꯏꯈꯣ, ꯅꯈꯣꯏꯅ ꯁꯤꯗ ꯊꯣꯛꯂꯛꯂꯤꯕꯁꯤꯕꯨ ꯃꯈꯣꯏꯅꯗꯤ ꯈꯪꯍꯧꯕ꯭ꯔꯣ?" "ꯑꯧ, ꯈꯪꯍꯧꯋꯦ꯫ ꯃꯣꯏꯗ ꯍꯥꯏꯔꯝꯂꯒ ꯂꯥꯛꯏꯕꯅꯤ꯫ ꯋꯥꯀꯤꯡ ꯆꯠꯂꯨꯒꯦ ꯍꯥꯏꯔꯝꯂꯤꯕꯅꯤ꯫" "ꯑꯣ, ꯐꯩ, ꯐꯩ, ꯐꯩ꯫ ꯍꯧꯖꯤꯛ ꯐꯥꯎꯒꯤꯗꯤ ꯀꯩꯝ ꯇꯧꯗꯕ꯭ꯔꯥ? ꯅꯈꯣꯏꯕꯨ ꯀꯌꯥꯝ ꯀꯨꯏꯔꯒꯦ ꯂꯥꯛꯄ?" "ꯃꯥꯃ, ꯑꯩꯈꯣꯏ ꯍꯞꯇꯥ ꯐꯥꯗ꯭ꯔꯤꯌꯦ꯫" "ꯑꯦ, ꯀꯨꯏꯗ꯭ꯔꯤꯕ ꯖꯥꯠꯅꯤꯗꯅ꯫ ꯐꯩ, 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 ꯍꯣꯠꯅꯒꯗꯕꯅꯤ, ꯍꯣꯠꯅꯒꯗꯕꯅꯤ꯫ ꯃꯍꯩ ꯍꯥꯏꯕꯁꯦ ꯇꯝꯕ ꯌꯥꯔꯤꯉꯩ ꯇꯝꯁꯤꯜꯍꯧꯒꯗꯕꯅꯤꯀꯣ꯫ ꯇꯧꯔꯣ, ꯇꯧꯔꯣ꯫" ꯑꯗꯨꯝꯅ ꯑꯍꯜ ꯑꯗꯨꯅ ꯍꯥꯏꯔꯛꯄꯗꯒꯤ ꯒꯦꯕꯣ ꯑꯃꯗꯤ ꯅꯔꯦꯁꯁꯨ ꯃꯈꯣꯏꯅ ꯆꯥꯅꯤꯡꯕꯁꯤꯡꯗꯨ ꯂꯧꯗꯨꯅ ꯆꯥꯔꯤ꯫ ꯃꯇꯝꯗꯣ ꯑꯁꯨꯃꯛ ꯍꯧꯈ꯭ꯔꯦ꯫ ꯃꯈꯣꯏꯁꯨ ꯆꯥꯕ ꯊꯛꯄ ꯂꯣꯏꯔꯕꯅꯤꯅ ꯃꯈꯣꯏꯅ ꯂꯩꯔꯤꯕ ꯚꯥꯔꯥ ꯑꯗꯨꯗ ꯑꯃꯨꯛ ꯂꯥꯛꯂꯤ꯫ ꯃꯇꯝ ꯑꯗꯨꯗ ꯅꯔꯦꯁꯅ, "ꯉꯥꯏꯈꯣꯅꯦ ꯏꯇꯥꯎ, ꯉꯁꯥꯏ ꯑꯍꯜꯁꯤꯡ ꯑꯗꯨꯅ ꯍꯥꯏꯔꯤꯕꯗꯨꯕꯨ ꯀꯔꯤꯅꯣ? ꯀꯩꯗꯧꯔꯒꯦ? ꯀꯔꯤ ꯑꯃꯨꯛ ꯍꯥꯏꯔꯝꯃꯒꯦ?" "ꯍꯦꯔꯥ, ꯉꯁꯥꯏ ꯑꯍꯜꯁꯤꯡ ꯑꯗꯨꯅ ꯍꯥꯏꯔꯛꯏꯗꯅ, ꯅꯈꯣꯏꯗꯗꯤ ꯀꯩꯝꯇ ꯇꯧꯗꯕ ꯑꯣꯏꯔꯦ, ꯐꯔꯦ ꯐꯔꯦ ꯍꯥꯏꯗꯨꯗꯤ꯫ ꯑꯗꯨ ꯀꯩꯅꯣꯝ ꯂꯩꯕ ꯃꯥꯟꯗ꯭ꯔꯣ? ꯑꯩꯅꯁꯨ ꯍꯥꯏꯗꯅ, ꯉꯔꯥꯡꯁꯤ ꯀꯩꯅꯣꯝ ꯏꯇꯧ ꯇꯧꯋꯦꯅ꯫" "ꯑꯁ, ꯃꯤꯅ ꯐꯥꯒꯤ ꯇꯧꯕꯅꯁꯨ ꯈꯪꯗꯦ, ꯇꯧꯗꯕꯅꯁꯨ ꯈꯪꯗꯦ, ꯂꯥꯎꯁꯦ꯫" ꯑꯗꯣꯝꯅ ꯒꯦꯚꯣꯗꯣ ꯀꯌꯥ ꯊꯋꯥꯏ ꯏꯁꯥ ꯁꯥꯗꯅ ꯅꯔꯦꯁꯄꯨ ꯈꯨꯗꯥꯡ ꯄꯥꯏꯗꯨꯅ ꯆꯤꯡꯁꯤꯟꯈ꯭ꯔꯦ꯫ ꯃꯇꯝꯗꯨ ꯅꯨꯃꯤꯗꯥꯡꯒꯤ ꯄꯨꯡ 9ꯃꯨꯛ ꯇꯥꯁꯤꯜꯂꯛꯂꯤ꯫ ꯒꯦꯕꯣ ꯑꯃꯗꯤ ꯅꯔꯦꯁ ꯃꯈꯣꯏ ꯑꯅꯤ ꯃꯈꯣꯏꯅ ꯂꯩꯔꯤꯕ ꯀꯥ ꯑꯗꯨꯗ ꯆꯥꯛ ꯊꯣꯡꯗꯨꯅ ꯆꯥꯔꯤ꯫ ꯑꯗꯨꯝꯅ ꯇꯧꯗꯨꯅ ꯃꯈꯣꯏꯅ ꯆꯥꯛ ꯆꯥꯗꯨꯅ ꯂꯩꯔꯤꯉꯩ ꯃꯇꯝ ꯑꯗꯨꯗ ꯌꯨꯝꯕꯨ ꯅꯨꯄꯥ ꯑꯗꯣ ꯂꯥꯛꯏ꯫ ꯃꯇꯝ ꯑꯗꯨꯗ ꯒꯦꯕꯣꯅ, "ꯃꯥꯃ, ꯀꯩ ꯂꯩꯔꯕꯒꯦ?" "ꯀꯩꯁꯨ ꯂꯩꯇꯦꯗ꯫ ꯅꯈꯣꯏꯕꯨ ꯅꯨꯃꯤꯗꯥꯡꯒꯤ ꯆꯥꯛ ꯆꯥꯔꯕꯔꯣ?" "ꯍꯣꯏ, ꯆꯥꯔꯦ ꯃꯥꯃ꯫" "ꯑꯣ, ꯐꯔꯦ ꯐꯔꯦ꯫ ꯀꯔꯤ ꯏꯟꯖꯥꯡ ꯊꯣꯡꯉꯕ?" "ꯃꯥꯃ, ꯉꯁꯤꯗꯤ ꯆꯤꯀꯟ ꯆꯥꯁꯦꯅ ꯆꯤꯀꯟ ꯑꯣꯏꯅ ꯇꯧꯔꯕ꯫" "ꯑꯣ, ꯐꯩ ꯐꯩ ꯐꯩ꯫ ꯇꯧꯒꯗꯕꯨ ꯅꯈꯣꯏꯅ ꯃꯐꯝ ꯑꯁꯤꯗ ꯌꯥꯝꯅ ꯇꯣꯏꯅ ꯁꯥ ꯆꯥꯁꯟꯕ ꯑꯃꯗꯤ ꯇꯤꯜꯍꯧ ꯆꯅꯝ ꯁꯤꯖꯤꯟꯅꯕꯁꯤ ꯇꯧꯍꯩꯗꯦꯀꯣ꯫ ꯃꯐꯝ ꯑꯁꯤ ꯂꯥꯏꯅꯤꯡꯊꯧ ꯑꯃꯅ ꯀꯣꯜꯂꯤꯕꯅꯤ꯫ ꯑꯗꯨꯅ ꯂꯥꯏ ꯑꯐꯕ ꯂꯩꯕ ꯃꯐꯝꯗꯗꯤ ꯇꯤꯜꯍꯧ ꯆꯅꯝ ꯆꯥꯕ ꯐꯠꯇꯦ꯫ ꯅꯈꯣꯏ ꯚꯥꯞ ꯇꯥꯔꯦꯕ꯭ꯔꯥ? ꯅꯈꯣꯏꯅ ꯁꯤꯒꯨꯝꯕ ꯏꯟꯖꯥꯡ ꯑꯃ ꯊꯣꯡꯉꯝꯒꯅꯤ ꯍꯥꯏꯕꯁꯤ ꯑꯩꯗꯤ ꯉꯁꯥꯏꯅ ꯃꯅꯝ ꯐꯪꯈ꯭ꯔꯕꯅꯤ꯫ ꯑꯗꯨꯗ ꯑꯩꯁꯨ ꯍꯥꯏꯒꯦ ꯍꯥꯏꯗꯨꯅ ꯂꯥꯛꯂꯤꯕꯅꯤ꯫ ꯉꯥꯏ ꯉꯥꯏꯈꯣ, ꯅꯔꯦꯁꯇꯤ?" "ꯃꯥꯃ, ꯑꯁꯤꯗ ꯂꯥꯏꯔꯤꯛ ꯄꯥꯔꯤꯕꯅꯤ꯫" "ꯑꯦ, ꯐꯩ ꯐꯩ ꯐꯩ꯫" ꯑꯗꯨꯝꯅ ꯑꯍꯜ ꯑꯗꯨꯅ ꯍꯥꯏꯔꯝꯂꯕ ꯃꯇꯨꯡ ꯑꯍꯜ ꯑꯗꯣ ꯆꯠꯈ꯭ꯔꯦ꯫ ꯌꯨꯝꯕꯨ ꯑꯗꯨꯅ ꯍꯦꯛ ꯆꯠꯈꯤꯕꯒ ꯅꯔꯦꯁꯅ, "ꯀꯩꯅꯣ ꯍꯧꯖꯤꯛꯀꯤ ꯑꯍꯜꯗꯨꯅ ꯍꯥꯏꯔꯝꯃꯤꯗꯨꯕꯣ? ꯅꯠꯇꯦ, ꯌꯨꯝꯁꯤꯗ ꯂꯥꯏ ꯂꯩ ꯍꯥꯏꯔꯣ?" "ꯍꯦꯔꯥ, ꯂꯥꯏꯅꯤꯡꯊꯧ ꯑꯃꯅ ꯀꯣꯜꯂꯤ, ꯁꯥ ꯉꯥꯗꯣ ꯌꯥꯝ ꯇꯣꯏꯅ ꯆꯥꯒꯅꯨ ꯍꯥꯏꯔꯝꯕꯗꯅꯤ꯫ ꯅꯪ ꯁꯤꯖꯨꯕ꯫" "ꯑꯁ, ꯒꯦꯕꯣ, ꯍꯥꯏꯁꯨ ꯍꯥꯏꯕꯅꯤ, ꯑꯩ ꯃꯐꯝꯁꯤꯗ ꯂꯩꯕꯁꯦ ꯏꯍꯩ ꯍꯩꯅꯗꯦꯗ꯫ ꯀꯩꯅꯣꯝ ꯏꯇꯧ ꯇꯧꯏꯗꯣ꯫" "ꯍꯦꯔꯥ, ꯅꯪ ꯋꯥꯈꯜꯅ ꯑꯣꯏꯔꯝꯒꯅꯤ꯫ ꯊꯣꯡꯁꯦ ꯂꯣꯟꯁꯤꯜꯂꯨꯔꯣꯆꯣ꯫" ꯑꯗꯨꯝꯅ ꯒꯦꯕꯣꯅ ꯍꯥꯏꯔꯛꯄꯗꯒꯤ ꯅꯔꯦꯁꯅ ꯊꯣꯡ ꯑꯗꯣ ꯂꯣꯟꯁꯤꯟꯒꯦ ꯍꯥꯏꯗꯨꯅ ꯊꯣꯡ ꯑꯗꯨꯒꯤ ꯃꯅꯥꯛꯇ ꯂꯥꯛꯏ꯫ ꯑꯗꯨꯒ ꯃꯍꯥꯛꯅ ꯊꯣꯡ ꯑꯗꯣ ꯂꯣꯟꯁꯤꯜꯂꯤ꯫ ꯊꯣꯡ ꯑꯗꯨꯅ ꯂꯣꯟꯁꯤꯟꯕꯒꯤ ꯃꯈꯣꯜꯒ ꯆꯞ ꯃꯥꯟꯅꯅ ꯑꯁꯣꯝꯗꯒꯤꯁꯨ ꯀꯅꯥꯒꯨꯝꯕ ꯑꯃꯅ ꯊꯣꯡ ꯑꯗꯨꯗ ꯀꯥꯛ ꯂꯥꯎꯅ ꯊꯤꯜꯂꯛꯏ꯫ ꯃꯗꯨꯗ ꯅꯔꯦꯁꯅ ꯀꯅꯥꯅꯣꯅꯦ ꯍꯥꯏꯗꯨꯅ ꯊꯣꯡ ꯑꯗꯨ ꯑꯃꯨꯛ ꯍꯥꯡꯗꯣꯛꯇꯨꯅ ꯌꯦꯡꯉꯤ, ꯑꯗꯨꯕꯨ ꯀꯅꯥ ꯑꯃꯠꯇꯗꯤ ꯂꯩꯔꯝꯗꯦ꯫ ꯃꯁꯤꯗꯒꯤ ꯅꯔꯦꯁꯇꯨ ꯋꯥꯈꯜꯅ ꯑꯣꯏꯔ ꯃꯥꯜꯂꯦ ꯈꯟꯗꯨꯅ ꯊꯣꯡ ꯑꯗꯨ ꯂꯣꯟꯁꯤꯜꯂꯝꯂꯒ ꯒꯦꯕꯣꯒꯤ ꯃꯅꯥꯛꯇ ꯆꯪꯁꯤꯜꯂꯛꯇꯨꯅ ꯂꯥꯏꯔꯤꯛ ꯄꯥꯃꯤꯟꯅꯔꯤ꯫ ꯑꯗꯨꯝꯅ ꯃꯈꯣꯏ ꯑꯅꯤ ꯅꯨꯃꯤꯗꯥꯡꯒꯤ ꯄꯨꯡ 11 ꯐꯥꯎꯕ ꯂꯥꯏꯔꯤꯛ ꯄꯥꯔꯝꯂꯕ ꯃꯇꯨꯡ ꯒꯦꯕꯣꯗꯤ ꯇꯨꯝꯅꯤꯡꯂꯦ ꯍꯥꯏꯗꯨꯅ ꯃꯍꯥꯛꯇꯤ ꯑꯗꯨꯃꯛ ꯇꯨꯝꯈ꯭ꯔꯦ꯫ ꯅꯔꯦꯁꯁꯨ ꯇꯨꯝꯅꯤꯡꯂꯦ ꯍꯥꯏꯗꯨꯅ ꯃꯥꯒꯤ ꯃꯇꯥꯎ ꯒꯦꯕꯣꯅ ꯇꯨꯝꯈꯤꯕꯗꯨꯗ ꯃꯍꯥꯛꯁꯨ ꯑꯗꯨꯃꯛ ꯇꯨꯝꯊꯔꯤ꯫ ꯅꯨꯃꯤꯠꯇꯣ ꯅꯣꯡ ꯇꯥꯒꯗꯧꯕ ꯃꯥꯜꯂꯤ, ꯌꯥꯝꯅꯁꯨ ꯑꯣꯝꯆꯥꯛꯅꯩ꯫ ꯑꯗꯨꯅ ꯒꯦꯕꯣ ꯑꯃꯗꯤ ꯅꯔꯦꯁꯇꯣ ꯐꯩꯖꯨꯞ ꯍꯥꯏꯗꯣꯛꯇꯨꯅ ꯌꯥꯝꯅ ꯑꯣꯂꯥꯡꯅꯅ ꯇꯨꯝꯂꯤ꯫ ꯃꯇꯝ ꯑꯗꯨꯗ ꯅꯔꯦꯁꯀꯤ ꯊꯕꯥꯛꯇ ꯀꯅꯥꯒꯨꯝꯕ ꯑꯃꯅ ꯄꯥꯏꯗꯨꯅ ꯇꯞꯅ ꯇꯞꯅ ꯆꯤꯡꯏ꯫ ꯊꯕꯥꯛꯇ ꯃꯔꯦꯡ ꯃꯔꯦꯡ ꯆꯠꯂꯛꯄ ꯑꯗꯨꯗ ꯅꯔꯦꯁꯇꯣ ꯃꯈꯨꯠꯅ ꯊꯕꯥꯛ ꯑꯗꯨꯗ ꯃꯥꯔꯨꯕꯗꯗꯤ ꯈꯨꯖꯤꯟ ꯏꯁꯥꯡ ꯁꯥꯡꯕ ꯑꯗꯨꯒ ꯈꯨꯠꯁꯥ ꯑꯗꯨꯁꯨ ꯁꯔꯨꯒꯨꯝꯅ ꯄꯥꯇ꯭ꯔꯤꯛ ꯄꯥꯕ ꯀꯔꯤꯒꯨꯝꯕ ꯄꯣꯠꯁꯛ ꯑꯃꯗ ꯃꯍꯥꯛꯅ ꯃꯥꯔꯨꯔꯦ꯫ ꯃꯇꯝ ꯑꯗꯨꯗ ꯅꯔꯦꯁꯇꯣ ꯃꯤꯀꯞ ꯈꯪꯊꯣꯛ ꯊꯣꯛꯂꯒ ꯃꯍꯥꯛꯀꯤ ꯊꯕꯥꯛ ꯑꯗꯨꯗ ꯀꯣꯏꯌꯦꯡ ꯌꯦꯡꯉꯤ, ꯑꯗꯨꯕꯨ ꯀꯅꯥ ꯑꯃꯠꯇꯗꯤ ꯂꯩꯔꯝꯗꯦ꯫ ꯑꯗꯨꯒ ꯒꯦꯕꯣꯁꯨ ꯃꯉꯣꯟꯗ ꯃꯇꯨꯡ ꯑꯣꯟꯁꯤꯟꯗꯨꯅ ꯍꯤꯞꯇꯨꯅ ꯂꯩꯔꯤ꯫ ꯃꯇꯝ ꯑꯗꯨꯗ ꯅꯔꯦꯁꯅ, "ꯑꯦ, ꯀꯅꯥꯅꯣꯅꯦ ꯍꯧꯖꯤꯛꯇ ꯑꯩꯒꯤ ꯊꯕꯥꯛꯇ ꯄꯥꯏꯔꯝꯕꯗꯨꯕꯣ? ꯁꯔꯨ ꯁꯔꯥꯡꯒꯤ ꯃꯈꯨꯠꯇꯨꯝꯒ ꯇꯧꯏꯅꯦ꯫ ꯒꯦꯕꯣ, ꯒꯦꯕꯣ!" "ꯀꯩꯅꯣ?" "ꯑꯝꯇ ꯍꯧꯒꯠꯂꯛꯁꯦ꯫" "ꯑꯁ, ꯀꯩꯗꯧꯔꯒꯦ?" "ꯍꯧꯖꯤꯛꯅꯦ, ꯑꯩꯒꯤ ꯊꯕꯥꯛꯇ ꯀꯅꯥꯅꯣꯝꯃ ꯄꯥꯏꯔꯝꯃꯤꯃꯤ꯫" "ꯑꯣ, ꯄꯥꯏꯁꯅꯨ, ꯄꯥꯏꯁꯅꯨ꯫ ꯃꯗꯣ ꯑꯃꯣꯝ ꯑꯣꯏꯔꯝꯒꯅꯤ꯫" ꯑꯗꯨꯝꯅ ꯍꯥꯏꯔꯝꯂꯒ ꯒꯦꯕꯣꯗꯤ ꯑꯃꯨꯛ ꯇꯨꯝꯈ꯭ꯔꯦ꯫ ꯅꯔꯦꯁꯇꯣ ꯇꯧꯐꯝ ꯂꯥꯛꯐꯝ ꯈꯪꯗꯦ꯫ ꯃꯍꯥꯛꯀꯤ ꯋꯥꯈꯜꯅꯔꯅꯦ ꯈꯟꯗꯨꯅ ꯃꯍꯥꯛ ꯑꯃꯨꯛ ꯍꯤꯞꯊꯔꯦ꯫ ꯍꯟꯗꯛꯇꯤ ꯃꯍꯥꯛ ꯐꯩꯖꯨꯞ ꯑꯗꯣ ꯆꯤꯡꯈꯠꯇꯨꯅ ꯇꯨꯝꯃꯤ꯫ ꯃꯗꯨꯗ ꯒꯦꯕꯣꯅ ꯍꯨꯃꯥꯡ ꯁꯧꯏ ꯍꯥꯏꯗꯨꯅ ꯀꯥꯎꯊꯩ꯫ ꯃꯗꯨꯗ ꯅꯔꯦꯁꯅ, "ꯅꯪ ꯁꯨꯞꯇ꯭ꯔꯁꯨ ꯇꯣꯛꯎ, ꯑꯩꯗꯤ ꯚꯨꯠꯅ ꯇꯝꯅꯔꯦ, ꯑꯗꯨꯅ ꯐꯩꯖꯨꯞ ꯁꯨꯞꯇꯕ ꯌꯥꯗ꯭ꯔꯦ" ꯍꯥꯏꯗꯨꯅ ꯃꯍꯥꯛꯇꯤ ꯆꯤꯡꯈꯠꯇꯨꯅ ꯃꯀꯣꯛ ꯐꯥꯎꯕ ꯐꯤ ꯑꯗꯨꯅ ꯀꯨꯞꯁꯤꯜꯂꯒ ꯎꯞꯇꯨꯅ ꯇꯨꯝꯈ꯭ꯔꯦ꯫ ꯃꯍꯥꯛꯅ ꯑꯗꯨꯝꯅ ꯎꯞꯇꯨꯅ ꯍꯦꯛ ꯇꯨꯝꯕꯒ ꯃꯍꯥꯛꯀꯤ ꯃꯅꯪꯒꯜꯂꯣꯝꯗ ꯀꯅꯥꯒꯨꯝꯕꯅ ꯑꯃꯨꯛ ꯍꯤꯞꯊꯔꯛꯄꯒꯨꯝ ꯂꯨꯝꯊꯔꯛꯏ꯫ ꯃꯗꯨꯗ ꯅꯔꯦꯁꯅ ꯐ꯭ꯔꯪ ꯐ꯭ꯔꯪ ꯆꯣꯡꯗꯨꯅ ꯐꯩꯖꯨꯞ ꯑꯗꯣ ꯀꯜꯂꯤ꯫ ꯃꯗꯨꯗ ꯒꯦꯕꯣꯗꯣ ꯏꯄꯥ ꯄꯥꯈꯠꯅ, "ꯑꯦ, ꯀꯩꯗꯧꯔꯦ ꯅꯔꯦꯁ? ꯅꯔꯦꯁ, ꯀꯩꯗꯧꯔꯒꯦ ꯃꯤ?" "ꯑꯥꯏ, ꯏꯇꯥꯎ, ꯍꯧꯖꯤꯛꯇꯅꯦ ꯑꯩꯅ ꯎꯞꯂꯒ ꯇꯨꯝꯕꯗ ꯑꯩꯒꯤ ꯅꯪꯒꯟꯁꯤꯗ ꯀꯅꯥꯅꯣꯝꯅ ꯉꯥꯊꯔꯛꯏꯅꯦ꯫" "ꯑꯁ, ꯅꯪ ꯁꯤꯗꯤꯕ ꯇꯨꯝꯅꯤꯡꯉꯀꯥꯟꯁꯤꯗ꯫ ꯌꯥꯔꯦꯀꯣ, ꯅꯪ ꯀꯥꯔꯟꯗꯣ ꯇꯥꯅꯤꯡꯗꯦꯀꯣ꯫ ꯍꯨꯃꯥꯡꯗꯣ ꯍꯨꯃꯥꯡ ꯁꯧꯕꯅꯦ꯫ ꯃꯄꯥꯟꯗ ꯊꯣꯛꯑꯦ ꯆꯠꯈꯤꯅꯤ꯫ ꯑꯦ, ꯆꯠꯂꯣꯅꯦ, ꯆꯠꯂꯣ꯫ ꯑꯩꯅ ꯇꯧꯔꯤꯁꯦ ꯐꯥꯒꯤꯒꯤ ꯇꯥꯏꯞꯇ ꯇꯧꯕꯗꯨꯕꯨ ꯇꯧꯏ ꯍꯥꯏꯕꯅꯤꯅꯦ꯫ ꯅꯪ ꯂꯩꯍꯧꯔꯣ, ꯑꯩꯗꯤꯅꯦ ꯍꯌꯦꯡ ꯃꯐꯝꯁꯤꯗꯒꯤ ꯆꯠꯂꯅꯤ꯫" ꯑꯗꯨꯝꯅ ꯅꯔꯦꯁꯀ ꯒꯦꯕꯣꯒꯗꯣ ꯑꯍꯤꯡ ꯑꯗꯨꯗ ꯌꯥꯝꯅ ꯈꯠꯅꯔꯤ꯫ ꯃꯇꯝ ꯑꯗꯨꯗ ꯒꯦꯕꯣꯗꯣ ꯉꯥꯡ ꯉꯥꯡꯗꯨꯅ ꯑꯃꯨꯛ ꯇꯨꯝꯊꯈ꯭ꯔꯦ꯫ ꯃꯁꯤꯗꯒꯤꯗꯤ ꯀꯔꯤ ꯑꯃꯠꯇ ꯇꯧꯔꯛꯈꯤꯗ꯭ꯔꯦ꯫ ꯃꯇꯝꯗꯣ ꯑꯁꯨꯝ ꯍꯧꯈꯤꯕꯅ ꯍꯧꯖꯤꯛꯇꯤ ꯑꯍꯤꯡꯒꯤ ꯄꯨꯡ 2ꯃꯨꯛ ꯇꯥꯁꯜꯂꯛꯂꯤ꯫ ꯃꯇꯝ ꯑꯗꯨꯗ ꯅꯣꯡꯁꯨ ꯌꯥꯝꯅ ꯀꯟꯅ ꯇꯥꯔꯤ꯫ ꯒꯦꯕꯣ ꯑꯃꯗꯤ ꯅꯔꯦꯁꯇꯣ ꯅꯨꯡꯉꯥꯏꯅ ꯇꯨꯝꯗꯨꯅ ꯂꯩꯔꯤ꯫ ꯃꯇꯝ ꯑꯗꯨꯗ ꯃꯈꯣꯏꯅ ꯇꯨꯝꯂꯤꯕ ꯍꯣꯁꯇꯦꯜ ꯑꯗꯨꯒꯤ ꯖꯤꯡꯒ ꯃꯊꯛ ꯑꯗꯨꯗ ꯀꯅꯥꯒꯨꯝꯕ ꯑꯃꯅ ꯆꯠꯄꯒꯤ ꯃꯈꯣꯜ ꯇꯥꯔꯛꯏ꯫ ꯈꯣꯟꯖꯦꯜ ꯑꯗꯨ ꯇꯥꯕꯗ ꯒꯦꯕꯣꯗꯣ ꯍꯧꯒꯠꯂꯛꯂꯤ꯫ ꯑꯗꯨꯒ, "ꯀꯔꯤꯅꯣꯅꯦ? ꯅꯣꯡ ꯑꯁꯨꯛ ꯀꯟꯅ ꯆꯨꯔꯤꯉꯩꯁꯤꯗ ꯖꯤꯡꯒ ꯃꯊꯛꯁꯤꯗ ꯍꯧꯗꯣꯡ ꯆꯠꯂꯤꯁꯤꯕꯣ? ꯅꯔꯦꯁ! ꯅꯔꯦꯁ!" ꯑꯗꯨꯝꯅ ꯃꯍꯥꯛꯅ ꯅꯔꯦꯁꯄꯨ ꯍꯧꯗꯣꯛꯄꯗꯗꯤ ꯅꯔꯦꯁꯇꯣ ꯈꯣꯔꯣ ꯈꯣꯔꯣ ꯅꯥꯈꯣꯛꯇꯨꯅ ꯇꯨꯝꯂꯤ꯫ ꯃꯇꯝ ꯑꯗꯨꯗ ꯒꯦꯕꯣꯅ ꯃꯁꯥ ꯅꯣꯝꯗꯨꯅ ꯍꯧꯗꯣꯛꯂꯤ꯫ ꯑꯗꯨꯗ ꯅꯔꯦꯁꯅ, "ꯀꯩꯗꯧꯔꯒꯦ?" "ꯑꯁ, ꯍꯧꯒꯠꯂꯧꯁꯦ꯫ ꯖꯤꯡꯒ ꯃꯊꯛꯇ ꯄ꯭ꯔꯦꯛ ꯄ꯭ꯔꯦꯛ ꯆꯠꯂꯤꯁꯤꯕꯨ ꯅꯪꯕꯨ ꯇꯥꯗꯕ꯭ꯔꯣ?" "ꯍꯥꯏꯔꯥ, ꯅꯪ ꯋꯥꯈꯜꯅ ꯑꯣꯏꯔꯝꯒꯅꯤ꯫ ꯅꯪꯕꯨ ꯉꯁꯥꯏꯗꯤ ꯑꯩꯅ ꯍꯥꯏꯕꯗꯨ ꯊꯥꯖꯗꯗꯥꯏꯅꯦ?" ꯑꯗꯨꯝꯅ ꯍꯥꯏꯔꯝꯂꯒ ꯃꯍꯥꯛꯇꯤ ꯐꯩꯖꯨꯞ ꯆꯤꯡꯈꯠꯇꯨꯅ ꯑꯃꯨꯛ ꯇꯨꯝꯃꯤ꯫ ꯃꯗꯨꯗ ꯒꯦꯕꯣꯅ, "ꯐꯔꯦ, ꯐꯔꯦ, ꯅꯪ ꯌꯥꯗ꯭ꯔꯕꯅꯤꯅꯅꯦ, ꯑꯩ ꯃꯄꯥꯟ ꯊꯣꯛꯑ ꯌꯦꯡꯉꯨꯒꯦꯀꯣ꯫" ꯑꯗꯨꯝꯅ ꯍꯥꯏꯔꯝꯂꯒ ꯒꯦꯕꯣꯗꯣ ꯊꯣꯡ ꯑꯗꯨ ꯍꯥꯡꯗꯣꯛꯇꯨꯅ ꯃꯄꯥꯟꯗ ꯊꯣꯛꯈꯤ꯫ ꯅꯔꯦꯁꯇꯣ ꯇꯧꯐꯝ ꯈꯪꯗꯦ, ꯃꯍꯥꯛꯁꯨ ꯄꯨꯛ ꯍꯧꯒꯠꯇꯨꯅ, "ꯍꯦ, ꯉꯥꯏꯈꯣꯅꯦ!" ꯑꯗꯨꯝꯅ ꯍꯥꯏꯔꯒ ꯃꯍꯥꯛꯀꯤ ꯃꯇꯨꯡ ꯏꯟꯅꯩ꯫ ꯀꯨꯏꯅꯕ ꯅꯠꯇꯦ, ꯒꯦꯕꯣꯅ ꯍꯦꯛ ꯊꯣꯛꯈꯤꯕꯒ ꯅꯔꯦꯁꯁꯨ ꯃꯄꯥꯟꯗ ꯁꯠ ꯊꯣꯛꯂꯤꯕꯅꯤ꯫ ꯑꯗꯨꯕꯨ ꯃꯄꯥꯟ ꯑꯗꯨꯗꯤ ꯄꯨꯝꯃꯝ ꯃꯝꯃꯤ꯫ ꯅꯣꯡ ꯅꯨꯡꯁꯤꯠ ꯇꯧꯕꯅꯔ ꯀꯔꯤꯅꯣ, ꯃꯩꯁꯨ ꯂꯥꯛꯇꯦ꯫ ꯃꯇꯝ ꯑꯗꯨꯗ ꯅꯔꯦꯁꯅ, "ꯒꯦꯕꯣ, ꯒꯦꯕꯣ, ꯅꯪ ꯍꯧꯅꯕꯤ ꯀꯔꯟꯗꯣ ꯇꯧꯅꯨꯀꯣ꯫ ꯑꯩꯅꯦ, ꯀꯩꯅꯣꯝꯃ ꯏꯇꯧ ꯇꯧꯕꯤꯖꯅꯤ꯫" ꯑꯗꯨꯝꯅ ꯃꯍꯥꯛꯅ ꯀꯧꯔꯕꯁꯨ ꯅꯔꯦꯁꯇꯤ ꯁꯨꯛꯈꯨꯝ ꯈꯨꯝꯂꯛꯇ꯭ꯔꯤ꯫ ꯃꯁꯤꯗꯒꯤ ꯃꯍꯥꯛꯅ ꯃꯥꯒꯤ ꯐꯣꯟ ꯑꯗꯣ ꯂꯧꯊꯣꯛꯂꯤ, ꯑꯗꯨꯒ ꯐ꯭ꯂꯥꯁ ꯑꯗꯨ ꯀꯥꯞꯇꯨꯅ ꯃꯄꯥꯟꯗ ꯊꯣꯔꯛꯂꯤ, ꯑꯗꯨꯒ ꯒꯦꯕꯣꯕꯨ ꯀꯣꯏꯌꯦꯡ ꯌꯦꯡꯉꯤ꯫ ꯃꯇꯝ ꯑꯗꯨꯗ ꯒꯦꯕꯣꯗꯣ ꯃꯐꯤ ꯃꯔꯣꯟ ꯄꯨꯡꯆꯣꯠ ꯆꯣꯠꯂꯒ ꯅꯔꯦꯁꯀꯤ ꯃꯅꯥꯛꯇ ꯂꯥꯛꯏ꯫ ꯃꯇꯝ ꯑꯗꯨꯗ ꯅꯔꯦꯁꯅ, "ꯀꯩꯗꯧꯔꯦ? ꯍꯥ? ꯀꯥꯏ ꯆꯠꯂꯨꯏꯅꯣ ꯅꯣꯡ ꯃꯔꯛꯁꯤꯗ?" ꯑꯗꯨꯝꯅ ꯍꯪꯕꯗꯨꯗ ꯒꯦꯕꯣꯗꯣ ꯋꯥ ꯑꯃꯠꯇ ꯈꯨꯝꯗꯦ꯫ ꯀꯥ ꯃꯅꯨꯡꯗ ꯆꯪꯈ꯭ꯔꯒ ꯇꯨꯃꯤꯟꯅ ꯑꯆꯣꯠꯄ ꯐꯤ ꯑꯗꯣ ꯍꯣꯡꯗꯣꯛꯇꯕꯤꯗ ꯐꯃꯨꯡꯗ ꯀꯥꯈꯠꯇꯨꯅ ꯍꯤꯞꯇꯨꯅ ꯂꯩꯈꯤ꯫ ꯃꯗꯨꯗ ꯅꯔꯦꯁꯅ ꯆꯦꯟꯁꯤꯟꯗꯨꯅ, "ꯅꯪꯕꯨ ꯉꯥꯎꯔꯕ꯭ꯔꯣ? ꯍꯥ? ꯅꯐꯤ ꯑꯆꯣꯠꯄꯗꯨꯒ ꯐꯃꯨꯡꯗ ꯀꯥꯔꯤꯕꯁꯤꯕꯨ? ꯑꯗꯨ ꯀꯨꯝꯊꯔꯛꯎꯁꯦ, ꯀꯨꯝꯊꯔꯛꯑꯣ!" ꯑꯗꯨꯝꯅ ꯒꯦꯕꯣꯕꯨ ꯃꯈꯨꯠ ꯄꯥꯏꯗꯨꯅ ꯆꯤꯡꯊꯩ꯫ ꯃꯇꯝ ꯑꯗꯨꯗ ꯒꯦꯕꯣꯅ, "ꯑꯩ, ꯑꯩꯉꯣꯟꯗ ꯑꯗꯨꯝꯅ ꯍꯥꯏꯔꯛꯀꯅꯨ꯫ ꯅꯪꯁꯨ ꯅꯊ꯭ꯋꯥꯏ ꯑꯗꯨ ꯃꯥꯡꯅꯤꯡꯕ꯭ꯔꯣ? ꯑꯩꯅ ꯁꯥꯎꯔꯛꯇꯅꯕꯀꯣ, ꯅꯪꯕꯨꯁꯨ ꯑꯩꯅ ꯅꯉꯛ ꯊꯥꯗꯠꯂꯒ ꯍꯥꯠꯀꯅꯤꯀꯣ꯫" ꯑꯗꯨꯝꯅ ꯒꯦꯕꯣꯅ ꯇꯧꯔꯛꯄꯗꯨꯗ ꯅꯔꯦꯁꯇꯣ ꯏꯄꯥ ꯄꯥꯈꯠꯂꯤ꯫ ꯃꯁꯤꯗꯒꯤ ꯃꯍꯥꯛ ꯃꯐꯝ ꯑꯗꯨꯗꯒꯤ ꯆꯠꯂꯒ ꯌꯨꯝꯕꯨꯒꯤ ꯅꯨꯄꯥꯗꯨꯗ ꯄꯥꯎ ꯄꯤꯔꯨꯗꯕ ꯌꯥꯗ꯭ꯔꯦ ꯈꯟꯗꯨꯅ ꯒꯦꯕꯣꯗꯣ ꯀꯥ ꯑꯗꯨꯗ ꯊꯅꯝꯂꯒ ꯊꯣꯡ ꯑꯗꯨ ꯂꯣꯟꯁꯤꯜꯂꯝꯂꯒ ꯃꯍꯥꯛ ꯌꯨꯝꯕꯨꯒꯤ ꯃꯅꯥꯛꯇ ꯂꯥꯛꯏ꯫ ꯃꯍꯥꯛꯅ ꯑꯗꯨꯝꯅ ꯌꯨꯝꯕꯨꯒꯤ ꯃꯅꯥꯛ ꯇꯥꯟꯅ ꯆꯠꯄ ꯃꯇꯝ ꯑꯗꯨꯗ ꯃꯍꯥꯛꯀꯤ ꯃꯇꯨꯡꯗ ꯀꯅꯥꯅꯣꯝꯕ ꯑꯃꯁꯨ ꯏꯟꯅꯔꯛꯄꯒꯤ ꯁꯥꯎꯍꯨꯝ ꯃꯍꯥꯛꯅ ꯐꯪꯏ꯫ ꯃꯁꯤꯗꯒꯤ ꯃꯍꯥꯛꯅ ꯇꯨꯡ ꯃꯥꯡ ꯀꯣꯏꯌꯦꯡ ꯌꯦꯡ ꯌꯦꯡꯗꯨꯅ ꯑꯁꯣꯝ ꯂꯥꯛꯄꯅ ꯍꯧꯖꯤꯛꯇꯤ ꯌꯨꯝꯕꯨ ꯑꯗꯨꯒꯤ ꯃꯌꯨꯝ ꯌꯧꯔꯦ꯫ ꯃꯇꯝ ꯑꯗꯨꯗ ꯅꯔꯦꯁꯅ ꯌꯨꯝꯕꯨ ꯅꯨꯄꯥ ꯑꯗꯨꯕꯨ "ꯃꯥꯃ, ꯃꯥꯃꯧ" ꯍꯥꯏꯗꯨꯅ ꯀꯧꯔꯤ꯫ ꯃꯁꯤꯗꯒꯤꯗꯤ ꯌꯨꯝꯕꯨ ꯅꯨꯄꯥ ꯑꯗꯨꯁꯨ ꯇꯥꯔꯗꯨꯅ ꯃꯄꯥꯟꯂꯣꯝꯗ ꯊꯣꯔꯛꯂꯤ꯫ ꯑꯗꯨꯒ, "ꯑꯥꯏ, ꯏꯕꯨꯡꯉꯣ ꯅꯔꯦꯁ, ꯀꯔꯤ ꯇꯧꯔꯦ ꯑꯍꯤꯡ ꯑꯁꯤꯗ?" "ꯑꯁ, ꯃꯥꯃ, ꯑꯩꯒꯤ ꯏꯇꯥꯎꯗꯣ ꯀꯔꯤꯅꯣꯃ ꯇꯧꯍꯧꯔꯦ꯫ ꯑꯩꯅ ꯋꯥ ꯉꯥꯡꯕꯗꯁꯨ ꯄꯪꯁꯥꯎꯗ ꯁꯥꯎꯏ꯫ ꯑꯃꯨꯛꯇ ꯆꯧꯁꯤ, ꯃꯥꯃ꯫" ꯑꯗꯨꯝꯅ ꯍꯥꯏꯔꯛꯄꯗꯨꯗ ꯌꯨꯝꯕꯨ ꯅꯨꯄꯥ ꯑꯗꯣ ꯈꯔ ꯆꯤꯡꯅꯔꯞ ꯇꯧꯅ, "ꯐꯔꯦ, ꯐꯔꯦ, ꯅꯪ ꯍꯥꯜꯂꯝꯃꯣ, ꯑꯩꯅꯦ ꯑꯍꯜ ꯑꯃꯇꯪ ꯄꯨꯔꯒ ꯂꯥꯛꯀꯦꯀꯣ꯫" ꯑꯗꯨꯝꯅ ꯍꯥꯏꯔꯛꯄꯗꯒꯤ ꯅꯔꯦꯁꯁꯨ ꯍꯣꯏ ꯍꯥꯏꯗꯨꯅ ꯃꯍꯥꯛ ꯒꯦꯕꯣꯅ ꯂꯩꯍꯧꯔꯤꯕ ꯃꯐꯝ ꯑꯗꯨꯗ ꯃꯍꯥꯛ ꯂꯥꯛꯂꯦ꯫ ꯑꯉꯛꯄꯗꯤ ꯃꯍꯥꯛꯅ ꯃꯐꯝ ꯑꯗꯨ ꯌꯧꯔꯛꯄꯗꯗꯤ ꯊꯣꯡ ꯑꯗꯣ ꯍꯥꯡꯗꯣꯛꯇꯨꯅ ꯂꯩꯔꯝꯃꯤ꯫ ꯃꯗꯨꯗ ꯅꯔꯦꯁꯅ, "ꯀꯔꯤꯅꯣꯅꯦ? ꯑꯩꯅ ꯍꯧꯖꯤꯛꯇ ꯊꯣꯡ ꯑꯁꯤꯕꯨ ꯂꯣꯟꯁꯤꯜꯂꯝꯕꯗꯥꯏꯅꯦ?" ꯑꯗꯨꯝꯅ ꯈꯜꯂꯒ ꯃꯍꯥꯛꯅ ꯃꯅꯨꯡ ꯆꯪꯉꯛꯄꯗꯗꯤ ꯒꯦꯕꯣꯗꯤ ꯅꯨꯡꯉꯥꯏꯅ ꯇꯨꯝꯗꯨꯅ ꯂꯩꯔꯝꯃꯤ꯫ ꯑꯗꯨꯒ ꯃꯍꯥꯛꯀꯤ ꯐꯤ ꯑꯗꯨꯁꯨ ꯑꯃꯠꯇ ꯆꯣꯠꯂꯝꯗꯦ꯫ ꯃꯗꯨꯗ ꯅꯔꯦꯁꯅ ꯒꯦꯕꯣꯕꯨ ꯌꯥꯝꯅ ꯀꯟꯅ ꯍꯧꯗꯣꯛꯏ꯫ ꯃꯗꯨꯗ ꯒꯦꯕꯣꯅ, "ꯀꯩꯗꯧꯔꯒꯦꯃꯤ ꯅꯔꯦꯁ, ꯅꯪꯅ ꯇꯧꯔꯤꯁꯤꯕꯣ? ꯍꯥ? ꯑꯇꯤ ꯑꯩꯕꯨ ꯄꯪꯍꯧꯗ ꯍꯧꯗꯣꯛꯏꯁꯤꯕꯨ ꯀꯩꯒꯤꯅꯣ ꯍꯥꯏꯕꯅꯦꯃꯤ?" ꯃꯗꯨꯗ ꯅꯔꯦꯁꯅ, "ꯅꯪꯕꯨ ꯍꯧꯖꯤꯛꯇ ꯃꯄꯥꯟꯗ ꯊꯣꯛꯈꯤꯗꯥꯏꯅꯦ? ꯑꯗꯨꯒ ꯅꯐꯤꯗꯨꯅ ꯅꯪ ꯄꯨꯡꯆꯣꯠ ꯆꯣꯠꯂꯒ ꯏꯃꯨꯡꯁꯤꯗ ꯆꯪꯉꯛꯈꯤꯕꯅꯤ꯫ ꯅꯪꯅ ꯑꯗꯨꯒ ꯄꯨꯀꯪ ꯀꯪꯅ ꯇꯨꯝꯃꯝꯃꯤꯁꯤꯕꯨ ꯅꯐꯤꯒ ꯍꯣꯡꯗꯣꯛꯈ꯭ꯔꯕꯣ ꯅꯪꯕꯣ? ꯑꯁ, ꯉꯁꯤꯅꯦ ꯑꯩꯕꯨ ꯀꯗꯥꯏꯗꯒꯤ ꯊꯣꯛꯀꯗꯣꯏꯅꯣ? ꯍꯥ? ꯉꯁꯥꯏ ꯑꯩ ꯆꯥꯛꯆꯥ ꯇꯣꯛꯑꯒ ꯇꯨꯝꯕꯗꯒꯤꯅꯦ ꯍꯧꯖꯤꯛꯐꯥꯎ ꯍꯧꯒꯠꯇ꯭ꯔꯤ꯫ ꯅꯪꯕꯨ ꯉꯥꯎꯔꯕ꯭ꯔꯣ?" ꯑꯗꯨꯝꯅ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ ꯅꯔꯦꯁꯅ ꯀꯧꯔꯨꯕ ꯌꯨꯝ ꯑꯗꯨꯒꯤ ꯃꯈꯣꯏꯒꯤ ꯌꯨꯝꯕꯨ ꯑꯗꯣ ꯂꯥꯛꯂꯤ꯫ ꯑꯗꯨꯒ ꯑꯍꯜ ꯑꯃꯁꯨ ꯌꯥꯎꯔꯛꯏ꯫ ꯃꯇꯝ ꯑꯗꯨꯗ ꯌꯨꯝꯕꯨ ꯑꯗꯨꯅ, "ꯅꯔꯦꯁ, ꯀꯔꯥꯏ ꯀꯔꯥꯏ? ꯒꯦꯕꯣꯗꯤ?" ꯑꯗꯨꯝꯅ ꯍꯪꯂꯛꯄꯗꯨꯗ ꯒꯦꯕꯣꯅ, "ꯃꯥꯃ, ꯑꯩ ꯁꯤ ꯂꯩꯔꯤ꯫ ꯀꯩꯗꯧꯕ ꯌꯥꯎꯔꯒꯦ?" ꯃꯗꯨꯗ ꯑꯍꯜ ꯑꯗꯨꯅ, "ꯑꯦ, ꯀꯔꯤꯅꯣꯅꯦ ꯅꯔꯦꯁ? ꯅꯪꯕꯨ ꯍꯧꯖꯤꯛꯇ ꯒꯦꯕꯣꯁꯦ ꯀꯩꯅꯣꯝꯃ ꯇꯧꯍꯧꯔꯦꯗꯅ ꯍꯥꯏꯗꯥꯏꯅꯦ ꯅꯪꯕꯣ?" "ꯃꯥꯃ, ꯑꯁ, ꯑꯩ ꯒ꯭ꯌꯥꯟ ꯇꯥꯗ꯭ꯔꯦꯗ꯫ ꯒꯦꯕꯣꯁꯦ ꯍꯧꯖꯤꯛꯇ ꯀꯩꯅꯣꯝ ꯇꯧꯍꯧꯕꯅꯤ꯫ ꯑꯗꯨꯒ ꯑꯩꯅ ꯊꯣꯡ ꯂꯣꯟꯁꯤꯜꯂꯝꯕꯗꯨꯁꯨ ꯍꯥꯡꯗꯣꯛꯑꯒ ꯂꯩꯔꯝꯃꯤ꯫" ꯋꯥ ꯑꯗꯨ ꯇꯥꯕꯗ ꯒꯦꯕꯣꯅ, "ꯃꯥꯃ, ꯑꯩꯈꯣꯏꯒꯤ ꯏꯇꯥꯎꯁꯦ ꯉꯔꯥꯡꯗꯒꯤ ꯀꯩꯅꯣꯝ ꯇꯧ ꯇꯧꯔꯕꯅꯤ꯫ ꯃꯃꯤꯠꯇ ꯚꯨꯠ ꯎꯔꯕ꯭ꯔꯥ ꯈꯪꯗꯦ꯫" ꯃꯈꯣꯏ ꯑꯍꯨꯝꯅ ꯁꯥꯟꯅꯔꯤꯕ ꯋꯥꯔꯤ ꯑꯗꯨ ꯇꯥꯕꯗ ꯃꯅꯥꯛꯇ ꯂꯦꯞꯂꯤꯕ ꯑꯍꯜ ꯑꯗꯨꯅ ꯅꯔꯦꯁꯇ ꯃꯨꯟꯅ ꯌꯦꯡꯉꯤ, ꯑꯗꯨꯒ, "ꯏꯁꯨ ꯅꯨꯄꯥ, ꯀꯔꯤꯁꯨ ꯈꯜꯂꯨꯔꯒꯅꯨꯀꯣ꯫ ꯅꯪꯒꯤ ꯄꯨꯄꯨꯅꯅꯦ, ꯍꯌꯦꯡ ꯑꯌꯨꯛꯇꯣ ꯂꯥꯏ ꯑꯃ ꯈꯣꯏꯔꯝꯃꯒ ꯑꯗꯨꯝ ꯐꯒꯅꯤꯗ꯫ ꯀꯔꯤꯁꯨ ꯇꯧꯔꯔꯣꯏ, ꯀꯔꯤꯁꯨ ꯇꯧꯔꯔꯣꯏ꯫ ꯑꯩ ꯅꯁꯥꯗ ꯀꯤꯔꯤꯕ, ꯄꯥꯈꯠꯂꯤꯕ, ꯆꯃꯝꯅꯔꯤꯕꯗꯨ ꯀꯣꯛꯅꯅꯕ ꯂꯩꯕꯥ ꯁꯣꯟꯕꯤꯒꯦꯀꯣ꯫" ꯑꯗꯨꯝꯅ ꯍꯥꯏꯔꯒ ꯅꯔꯦꯁꯀꯤ ꯃꯔꯥꯏꯕꯛꯇ ꯁꯣꯔ ꯀꯥꯝꯊꯗꯨꯅ ꯃꯍꯥꯛꯄꯨ ꯄꯨꯛꯅꯤꯡ ꯐꯥꯊꯔꯤ꯫ ꯑꯗꯨꯝꯅ ꯇꯧꯔꯕ ꯃꯇꯨꯡ ꯑꯍꯜ ꯑꯗꯨꯒ ꯌꯨꯝꯕꯨ ꯑꯗꯨꯒꯗꯣ ꯆꯠꯈ꯭ꯔꯦ꯫ ꯃꯁꯤꯗꯒꯤ ꯅꯔꯦꯁꯇꯨ ꯊꯣꯡ ꯑꯗꯨ ꯂꯣꯟꯁꯤꯜꯂꯒ ꯒꯦꯕꯣꯒꯤ ꯃꯅꯥꯛꯇ ꯆꯪꯁꯤꯜꯂꯛꯏ, ꯑꯗꯨꯒ "ꯅꯍꯥꯛ ꯇꯁꯦꯡꯅ ꯃꯄꯥꯟꯗ ꯊꯣꯛꯂꯨꯗꯕ꯭ꯔꯥ?" ꯍꯥꯏꯗꯨꯅ ꯍꯪꯉꯤ꯫ ꯃꯗꯨꯗ ꯒꯦꯕꯣꯅ, "ꯀꯗꯥꯏꯗꯒꯤ ꯊꯣꯛꯇꯣꯏꯅꯣꯃꯤ ꯅꯪꯕꯣ ꯑꯃꯝꯕꯁꯤꯗꯕꯣ? ꯅꯁꯤꯕꯨ ꯉꯥꯎꯔꯕ꯭ꯔꯥ ꯀꯩꯅꯣ?" ꯃꯁꯤꯗꯒꯤ ꯅꯔꯦꯁꯇꯣ ꯋꯥ ꯑꯃꯠꯇ ꯍꯥꯏꯔꯝꯗꯅ ꯃꯍꯥꯛ ꯑꯗꯨꯃꯛ ꯇꯨꯝꯈ꯭ꯔꯦ꯫ ꯒꯦꯕꯣꯗꯣ ꯇꯧꯐꯝ ꯈꯪꯗꯦ꯫ ꯅꯔꯦꯁꯅ ꯇꯧꯔꯛꯂꯤꯕ ꯃꯑꯣꯡ ꯑꯗꯨꯗ ꯃꯍꯥꯛꯅ ꯋꯥꯔꯤ ꯁꯥꯏ꯫ "ꯅꯔꯦꯁ, ꯀꯩꯗꯧꯔꯒꯦ ꯅꯪꯕꯣ? ꯍꯥ? ꯅꯃꯤꯠꯇ ꯀꯔꯤ ꯎꯔꯤꯅꯣꯕ?" ꯑꯗꯨꯝꯅ ꯍꯥꯏꯔꯛꯄ ꯑꯗꯨꯗ ꯅꯔꯦꯁꯅ, "ꯈꯪꯗꯦꯁꯦ, ꯀꯩꯅꯣꯝꯃ ꯑꯗꯨꯝ ꯎꯗꯨꯅ ꯂꯩꯔꯦ꯫ ꯅꯪꯁꯦ ꯉꯁꯥꯏ ꯃꯄꯥꯟꯗ ꯊꯣꯛꯈꯤꯕꯅꯤ, ꯑꯗꯨꯒ ꯍꯧꯖꯤꯛꯅ ꯑꯃꯨꯛ ꯇꯨꯝꯃꯒ ꯂꯩꯔꯝꯃꯤꯁꯤꯅꯤ꯫" ꯑꯗꯨꯝꯅ ꯍꯥꯏꯔꯛꯄꯗꯨꯗ ꯒꯦꯕꯣꯗꯣ ꯋꯥꯈꯜ ꯉꯥꯏꯍꯥꯛ ꯈꯜꯂꯤ, ꯑꯗꯨꯒ ꯃꯍꯥꯛ ꯋꯥ ꯑꯃꯠꯇ ꯍꯥꯏꯗꯅ ꯑꯗꯨꯃꯛ ꯇꯨꯝꯈ꯭ꯔꯤ꯫ ꯅꯔꯦꯁꯁꯨ ꯋꯥ ꯑꯃꯠꯇ ꯍꯥꯏꯗꯅ ꯑꯗꯨꯃꯛ ꯇꯨꯝꯈ꯭ꯔꯤ꯫ ꯁꯣꯝꯗꯅ ꯑꯍꯜ ꯑꯗꯨꯒ ꯌꯨꯝꯕꯨ ꯑꯗꯨꯒ ꯋꯥꯔꯤ ꯁꯥꯟꯅꯔꯤ꯫ ꯑꯍꯜ ꯑꯗꯨꯅ, "ꯏꯕꯨꯡꯉꯣ, ꯃꯈꯣꯏꯒꯤꯁꯤ ꯃꯍꯧꯁꯥꯒꯤꯗꯨ ꯍꯧꯔꯛꯄ ꯃꯥꯜꯂꯤꯅꯦ꯫ ꯑꯩꯅ ꯃꯐꯝ ꯑꯁꯤꯗ ꯃꯤ ꯊꯝꯂꯨꯔꯅꯨꯗꯅ ꯍꯥꯏꯔꯒ ꯀꯔꯤꯒꯤ ꯑꯃꯨꯛ ꯊꯝꯂꯤꯕꯅꯣ ꯅꯪꯒꯤꯗꯨꯕꯣ?" "ꯑꯣꯖꯥ, ꯑꯩꯁꯤ ꯃꯐꯝ ꯑꯁꯤꯗ ꯀꯅꯥꯝꯇ ꯊꯝꯂꯔꯣꯏꯗꯅ ꯂꯩꯖꯔꯨꯔꯕꯅꯤ꯫ ꯑꯗꯨꯕꯨ ꯅꯨꯄꯥ ꯃꯆꯥ ꯑꯅꯤꯁꯤꯒꯤ ꯃꯄꯥꯗꯨꯅ ꯂꯥꯛꯂꯒ ꯃꯈꯣꯏ ꯀꯥ ꯚꯔꯥ ꯑꯃꯠꯇ ꯐꯪꯗ꯭ꯔꯦ꯫ ꯑꯗꯨꯅ ꯃꯐꯝ ꯑꯁꯤꯗ ꯃꯇꯝ ꯈꯔꯒꯤ ꯑꯣꯏꯅꯁꯨ ꯂꯩꯔꯁꯨ ꯂꯩꯒꯦ ꯍꯥꯏꯕꯗꯨꯗ ꯑꯩꯁꯦ ꯃꯇꯝ ꯈꯔꯒꯤ ꯑꯣꯏꯅ ꯊꯥ ꯑꯃꯅꯤꯒꯤ ꯑꯣꯏꯅ ꯊꯝꯈꯤꯕꯅꯤ꯫ ꯑꯗꯨꯒ ꯃꯈꯣꯏꯗꯒꯤꯗꯤ ꯚꯔꯥ ꯑꯃꯠꯇ ꯂꯧꯔꯔꯣꯏꯗꯅꯁꯨ ꯍꯥꯏꯗꯣꯛꯈ꯭ꯔꯕꯅꯤ꯫ ꯉꯍꯥꯟ ꯃꯈꯩꯁꯨ ꯀꯔꯤꯝꯇ ꯇꯧꯔꯛꯇꯕ ꯑꯗꯨꯗ ꯀꯔꯤꯁꯨ ꯇꯧꯔꯔꯣꯏꯗ꯭ꯔꯥ ꯍꯥꯏꯗꯅ ꯈꯜꯂꯨꯔꯕꯅꯤ꯫" "ꯍꯩ, ꯃꯗꯨ ꯌꯥꯗꯦꯅꯦ꯫ ꯃꯐꯝ ꯑꯁꯤꯗ ꯃꯤ ꯍꯦꯛ ꯊꯝꯂꯨꯕꯗ ꯑꯋꯥ ꯑꯅꯥ ꯇꯥꯒꯗꯧꯔꯤꯕꯅꯤ꯫ ꯌꯦꯡꯉꯨ, ꯅꯨꯄꯥ ꯃꯆꯥ ꯑꯃꯗ ꯑꯃꯨꯛ ꯇꯧꯕ ꯍꯧꯔꯛꯂꯦꯗꯅ꯫ ꯍꯥ? ꯀꯔꯤ ꯊꯣꯛꯀꯅꯤ ꯅꯍꯥꯛ ꯍꯥꯏꯕ ꯉꯝꯕ꯭ꯔꯣ? ꯐꯠꯇ ꯅꯨꯡꯗ ꯃꯤꯁꯤ ꯃꯤꯅꯥ ꯊꯣꯛꯂꯕꯗꯤ ꯅꯍꯥꯛꯄꯨ ꯀꯃꯥꯏ ꯇꯧꯕ? ꯍꯥ? ꯅꯪ ꯁꯤꯗꯤꯕꯣ, ꯑꯣꯟꯊꯣꯛꯅ ꯒ꯭ꯌꯥꯟ ꯇꯥꯈꯤꯗ꯭ꯔꯦꯍꯦ꯫ ꯑꯗꯣ ꯑꯣꯖꯥ, ꯁꯨꯃꯥꯏꯅ ꯁꯥꯎꯕꯅꯗꯤ ꯀꯥꯟꯅꯔꯣꯏ꯫ ꯑꯉꯥꯡ ꯑꯅꯤꯁꯦ ꯑꯩ ꯍꯌꯦꯡꯃꯛ ꯃꯌꯨꯝꯗ ꯍꯜꯍꯟꯈ꯭ꯔꯒꯦ꯫ ꯍꯩ, ꯃꯗꯨ ꯌꯥꯔꯣꯏꯅꯦ꯫ ꯃꯈꯣꯏ ꯑꯅꯤꯅ ꯃꯌꯨꯝꯗ ꯆꯠꯈ꯭ꯔꯕꯁꯨ ꯃꯈꯣꯏꯒꯤ ꯃꯃꯤꯠꯇ ꯎꯔꯤꯕ ꯊꯋꯥꯏ ꯑꯗꯨꯗꯤ ꯑꯗꯨꯃꯛ ꯎꯗꯨꯅ ꯂꯩꯔꯒꯅꯤ꯫ ꯃꯗꯨꯗ ꯅꯠꯇꯅ ꯅꯪꯒꯤ ꯚꯔꯥ ꯃꯐꯝ ꯑꯁꯤꯗ ꯂꯩꯔꯨꯕꯗꯒꯤ ꯂꯥꯏ ꯑꯣꯛꯅꯔꯛꯂꯦ ꯍꯥꯏꯕ ꯑꯁꯦ ꯑꯃꯥꯏꯕ ꯑꯃꯅ ꯈꯪꯈ꯭ꯔꯕꯗꯤ ꯅꯍꯥꯛ ꯑꯋꯥꯐꯝꯗ ꯇꯥꯒꯗꯧꯔꯤꯕꯅꯤ꯫ ꯃꯔꯝ ꯑꯗꯨꯅ ꯃꯈꯣꯏ ꯑꯅꯤꯗ ꯆꯪꯂꯤꯕ ꯂꯥꯏ ꯑꯁꯤ ꯑꯃꯨꯛꯇ ꯇꯥꯏꯅꯁꯤꯀꯣ꯫ ꯑꯦ, ꯑꯣꯖꯥ, ꯃꯈꯣꯏ ꯑꯅꯤ ꯁꯨꯔꯕ ꯍꯥꯏꯁꯤꯕꯣ? ꯍꯩ, ꯃꯈꯣꯏ ꯑꯅꯤꯗ ꯅꯠꯇꯦꯅꯦ, ꯑꯃꯈꯛꯇꯗꯅꯤ꯫ ꯑꯗꯨꯕꯨ ꯁꯨꯝ ꯀꯨꯏꯁꯤꯟꯈ꯭ꯔꯕꯗꯤ ꯃꯈꯣꯏ ꯑꯅꯤꯗꯁꯨ ꯁꯣꯏꯗꯅ ꯇꯧꯔꯛꯀꯗꯧꯔꯤꯕꯅꯤ꯫ ꯑꯗꯨꯅ ꯍꯌꯦꯡ ꯑꯌꯨꯛꯇꯣ ꯂꯥꯏ ꯑꯃ ꯈꯣꯏꯔꯝꯁꯤ꯫ ꯅꯪ ꯁꯤꯗꯤꯕꯣ, ꯑꯣꯟꯊꯣꯛꯅ ꯋꯥꯏ ꯆꯤꯜꯍꯜꯂꯤꯍꯦ ꯏꯕꯣ꯫ ꯑꯗꯨꯝꯅ ꯃꯈꯣꯏ ꯑꯅꯤ ꯋꯥꯔꯤ ꯁꯥꯟꯅꯔꯕ ꯃꯇꯨꯡ, ꯑꯃꯥꯏꯕ ꯑꯗꯨꯁꯨ ꯃꯌꯨꯝꯂꯣꯝꯗ ꯍꯟꯈ꯭ꯔꯦ, ꯑꯗꯨꯒ ꯌꯨꯝꯕꯨ ꯒꯨꯂꯥꯝꯖꯥꯠ ꯑꯗꯨꯁꯨ ꯃꯍꯥꯛꯀꯤ ꯌꯨꯝꯂꯣꯝꯗ ꯆꯪꯂꯛꯂꯦ꯫ ꯃꯇꯝ ꯑꯗꯨꯗ ꯒꯨꯂꯥꯝꯖꯥꯠꯀꯤ ꯅꯨꯄꯤꯅ, "ꯑꯉꯥꯡꯁꯤꯡꯗꯣ ꯀꯔꯤ ꯇꯧꯔꯦ ꯍꯥꯏꯔꯤꯅꯣ?" "ꯑꯁ, ꯉꯍꯥꯟ ꯋꯥꯏ ꯃꯍꯧꯁꯥꯒꯤꯗꯣ ꯑꯃꯨꯛ ꯍꯧꯔꯛꯂꯤꯕꯅꯤꯗꯅ꯫ ꯑꯁ, ꯑꯩꯗꯤꯅꯦ ꯉꯍꯥꯟꯅꯅꯦ ꯃꯁꯤꯒꯤ ꯌꯨꯝ ꯑꯁꯦ ꯁꯤꯗꯣꯛꯂꯒꯅꯦ ꯀꯩꯅꯣ ꯀꯩꯅꯣ ꯁꯥꯗꯣꯛꯈ꯭ꯔꯁꯦꯅ ꯍꯥꯏꯕꯅꯤ꯫ ꯃꯥꯏꯕꯅ ꯐꯠꯇꯦ ꯍꯥꯏꯕꯗꯨꯗꯅꯦ ꯑꯗꯨꯝ ꯊꯝꯕꯒꯤ ꯋꯥꯅꯤ꯫ ꯃꯗꯥꯃꯛꯁꯨ ꯃꯈꯣꯏ ꯕꯕꯥꯅꯅꯦ ꯃꯤ ꯊꯝꯖꯤꯜꯂꯤꯕꯅꯤꯗꯣ꯫ ꯐꯠꯇ ꯅꯨꯡꯗꯒ ꯊꯣꯛꯂꯕꯗꯤ ꯑꯩꯈꯣꯏꯗ ꯑꯋꯥꯐꯝ ꯇꯥꯔꯣꯏꯗ꯭ꯔꯥ ꯍꯥꯏꯕ?" "ꯑꯁ, ꯈꯪꯗ꯭ꯔꯦ, ꯈꯪꯗ꯭ꯔꯦ꯫ ꯃꯊꯥꯅ ꯃꯊꯥ ꯁꯥꯕꯅꯦ꯫ ꯍꯧꯖꯤꯛ ꯑꯉꯥꯡꯁꯤꯡꯁꯤ ꯃꯌꯨꯝꯗ ꯍꯜꯍꯟꯈꯤꯕꯁꯨ ꯌꯥꯔꯣꯏ ꯍꯥꯏꯔꯤ꯫ ꯑꯩꯗꯤ ꯑꯣꯟꯊꯣꯛꯅ ꯃꯊꯥ ꯁꯥꯒꯗꯧꯔꯤ꯫ ꯑꯉꯥꯡ ꯑꯅꯤꯁꯤꯒꯤ ꯃꯄꯥꯁꯤꯡꯗꯨꯁꯨꯅꯦ ꯑꯅꯝ ꯀꯜꯂꯕ ꯍꯥꯏꯕꯗꯨꯅꯤ꯫ ꯑꯩꯅꯗꯤ ꯚꯔꯥ ꯂꯧꯖꯗ꯭ꯔꯦ, ꯚꯔꯥ ꯁꯥꯟꯗꯣꯛꯇ꯭ꯔꯦ ꯍꯥꯏꯗꯅ ꯌꯥꯝꯅ ꯀꯟꯅ ꯍꯥꯏꯖꯕꯅꯤ꯫ ꯑꯗꯨꯕꯨ ꯃꯈꯣꯏ ꯃꯇꯝ ꯈꯔꯒꯤ ꯑꯣꯏꯅ ꯊꯝꯖꯒꯦ, ꯃꯗꯨꯒꯤ ꯃꯇꯨꯡ ꯀꯥ ꯚꯔꯥ ꯐꯪꯂꯕ ꯀꯥꯟꯗ ꯑꯃꯨꯛ ꯄꯨꯈꯤꯒꯦ ꯍꯥꯏꯗꯅ ꯅꯝꯗꯨꯅ ꯍꯦꯛꯇ ꯊꯝꯖꯤꯜꯂꯝꯃꯤꯕꯅꯤ ꯃꯤ꯫ ꯈꯪꯗ꯭ꯔꯦ, ꯂꯥꯏꯕꯛꯇ ꯀꯔꯤ ꯇꯝꯕꯅꯣ ꯍꯥꯏꯕꯗꯨ ꯌꯦꯡꯕ ꯇꯥꯔꯦꯗꯅ꯫" ꯑꯗꯨꯝꯅ ꯒꯨꯂꯥꯝꯖꯥꯠ ꯑꯃꯗꯤ ꯃꯍꯥꯛꯀꯤ ꯅꯨꯄꯤ ꯑꯗꯣ ꯋꯥꯔꯤ ꯁꯥꯟꯅꯔꯕ ꯃꯇꯨꯡ ꯃꯈꯣꯏꯁꯨ ꯍꯤꯞꯊꯈ꯭ꯔꯦ꯫ ꯃꯊꯪꯒꯤ ꯅꯣꯡ ꯉꯥꯜꯂꯤ꯫ ꯃꯇꯝ ꯑꯗꯨꯗ ꯅꯔꯦꯁꯇꯣ ꯌꯥꯍꯧ ꯉꯟꯇꯥ ꯍꯧꯒꯠꯇꯨꯅ ꯏꯔꯨꯖ ꯃꯥꯏꯊꯖꯔꯤ꯫ ꯃꯇꯝ ꯑꯗꯨꯗꯗꯤ ꯒꯦꯕꯣꯗꯤ ꯅꯨꯡꯉꯥꯏꯅ ꯇꯨꯝꯗꯨꯅ ꯂꯩꯔꯤ꯫ ꯅꯔꯦꯁꯅ ꯒꯦꯕꯣꯗꯣ ꯍꯧꯗꯣꯛꯂꯦ, ꯑꯗꯨꯒ, "ꯑꯩ, ꯉꯁꯤ ꯂꯥꯏ ꯈꯨꯔꯨꯝꯅꯕꯒꯤ ꯑꯃꯥꯏꯕ ꯂꯥꯛꯀꯅꯤ ꯍꯥꯏꯕꯅꯤ, ꯍꯧꯒꯠꯂꯣꯅꯦ ꯅꯪꯕꯣ!" "ꯑꯁ, ꯅꯪꯅ ꯂꯣꯏꯅꯃꯛ ꯊꯣꯛꯍꯜꯂꯤꯕꯅꯦꯁꯦ꯫ ꯅꯃꯤꯠꯇ ꯀꯔꯤ ꯎꯗꯅꯅꯣꯕ ꯅꯪꯅ ꯃꯥꯏꯕꯒ ꯑꯃꯨꯛ ꯀꯧꯔꯨꯔꯤꯗꯨꯕꯣ? ꯑꯩ ꯇꯨꯝꯁꯤꯠꯀ ꯐꯥꯗ꯭ꯔꯤ꯫ ꯅꯪꯅ ꯉꯔꯥꯡ ꯀꯥꯔꯟ ꯇꯥꯗꯅꯅꯦ ꯑꯃꯠꯇ ꯇꯨꯝꯍꯧꯗꯦ꯫" "ꯍꯣ, ꯑꯩꯅ ꯀꯥꯔꯟ ꯇꯥꯔꯤꯗꯣ ꯃꯤꯠꯇ ꯀꯔꯤꯅꯣꯝ ꯎꯕꯩꯅꯤ꯫ ꯑꯩꯅ ꯎꯕ ꯑꯩꯉꯣꯟꯗ ꯊꯣꯛꯄꯁꯤꯡꯗꯨ ꯅꯪꯉꯣꯟꯗ ꯇꯝꯂꯒ ꯅꯪꯅ ꯑꯩꯕꯨ ꯑꯉꯥꯎꯕ ꯁꯤꯕ ꯅꯠꯇ꯭ꯔꯣ? ꯅꯪ ꯂꯩꯍꯧꯔꯣ꯫ ꯉꯥꯎꯗꯕ ꯑꯁꯤꯡꯕ ꯅꯪ ꯂꯩꯍꯧꯔꯣ꯫" ꯃꯇꯝ ꯑꯗꯨꯗ ꯒꯦꯕꯣꯅ, "ꯌꯥꯔꯦꯁꯦ, ꯑꯩ ꯍꯧꯒꯠꯂꯒꯦ꯫ ꯑꯃꯥꯏꯕ ꯂꯥꯛꯑꯒ ꯂꯥꯏ ꯈꯨꯔꯨꯝꯃꯗꯤ ꯀꯔꯤꯝ ꯇꯧꯔꯔꯣꯏ ꯀꯩꯅꯣ꯫ ꯁꯤꯒꯨꯝꯕ ꯔꯦꯟꯁꯤꯗꯤꯅꯦ, ꯑꯗꯨꯝ ꯈꯔ ꯑꯗꯨꯝ ꯇꯝꯅꯕꯅꯤ꯫ ꯃꯗ ꯑꯩꯈꯣꯏꯅ ꯀꯥ ꯍꯦꯟꯅ ꯂꯧꯔꯣꯏꯁꯤꯗ꯫ ꯃꯗꯨꯅ ꯑꯗꯨꯝ ꯍꯌꯦꯡꯅ ꯋꯥꯔꯤ ꯂꯩꯗꯣꯏꯅꯤ꯫ ꯑꯁ, ꯌꯥꯔꯦ꯫ ꯅꯉꯣꯟꯗ ꯊꯣꯛꯂꯕꯗꯤꯅꯦ, ꯈꯔ ꯍꯦꯛ ꯐꯒꯗꯕ꯫ ꯂꯥꯏꯁꯤꯁꯨꯅꯦ, ꯑꯉꯛꯄꯅꯤꯍꯦ꯫ ꯃꯁꯛ ꯐꯖꯕ ꯈꯜꯂꯒ ꯂꯥꯏ ꯆꯪꯉꯦ ꯋꯥꯅꯤ꯫ ꯑꯦ, ꯅꯪꯒꯤꯗꯨꯗꯤ ꯋꯥ ꯑꯃꯅꯤꯅꯦ꯫ ꯅꯠꯇ꯭ꯔꯗꯤ ꯀꯩꯅꯣ?" ꯑꯗꯨꯝꯅ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ, ꯑꯃꯥꯏꯕ ꯑꯗꯨꯒ ꯌꯨꯝꯕꯨ ꯑꯗꯨꯒ ꯂꯥꯛꯂꯦ꯫ ꯑꯗꯨꯒ, "ꯍꯥꯏ, ꯍꯥꯏ, ꯏꯆꯥꯁꯥ ꯅꯣꯏꯕꯨ ꯅꯁꯥ ꯅꯎ ꯁꯦꯡꯗꯣꯛꯂꯕ꯭ꯔꯣ? ꯑꯃꯥꯏꯕ ꯂꯥꯛꯂꯦꯅꯦ꯫ ꯍꯥꯏ, ꯑꯌꯨꯛ ꯉꯟꯇꯥ ꯑꯁꯤꯗ ꯈꯣꯏꯔꯝꯍꯧꯒꯗꯕꯅꯤ꯫ ꯅꯨꯃꯤꯠ ꯂꯩꯈꯠꯈ꯭ꯔꯕꯗꯤ ꯐꯠꯇꯦ ꯍꯥꯏꯔꯤ꯫ ꯆꯠꯂꯣ, ꯆꯠꯂꯣ, ꯅꯁꯥ ꯁꯦꯡꯗꯣꯛꯎꯔꯣ꯫" ꯃꯇꯝ ꯑꯗꯨ ꯅꯔꯦꯁꯅ, "ꯃꯥꯃ, ꯑꯩꯗꯤ ꯉꯁꯥꯏꯅ ꯏꯔꯨꯖ ꯃꯥꯏꯊꯖꯕ ꯂꯣꯏꯔꯕꯅꯤ꯫ ꯏꯇꯥꯎ ꯒꯦꯕꯣꯗꯤ ꯀꯩꯝ ꯇꯧꯗ꯭ꯔꯤ꯫" ꯋꯥ ꯑꯗꯨ ꯇꯥꯕꯗ ꯑꯃꯥꯏꯕ ꯑꯗꯨꯅ, "ꯌꯥꯔꯦ, ꯌꯥꯔꯦ꯫ ꯍꯥꯏ, ꯏꯕꯨꯡꯉꯣ, ꯅꯪꯁꯨ ꯅꯁꯥ ꯅꯎ ꯁꯦꯡꯗꯣꯛꯂꯨꯔꯣ꯫ ꯑꯗꯨꯒ ꯏꯕꯨꯡꯉꯣ, ꯅꯪꯕꯨ ꯌꯥꯎꯔꯕꯗꯤ ꯌꯥꯔꯦꯗ꯫ ꯅꯍꯥꯛꯀꯤ ꯅꯃꯤꯠꯇ ꯆꯨꯔꯤ ꯄꯥꯔꯤ ꯎꯕꯅꯤꯅ ꯅꯪꯅ ꯃꯔꯨ ꯑꯣꯏꯅ ꯆꯪꯒꯗꯕꯅꯤꯀꯣ꯫ ꯅꯍꯥꯛꯅ ꯊꯋꯥꯏ ꯌꯥꯎꯅ ꯂꯩꯔꯝꯂꯤꯕꯁꯦ ꯊꯨꯅ ꯃꯍꯩ ꯐꯪꯂꯒꯅꯤꯀꯣ꯫" ꯑꯗꯨꯝꯅ ꯑꯃꯥꯏꯕ ꯑꯗꯨꯅ ꯍꯥꯏꯔꯛꯂꯕ ꯃꯇꯨꯡ, ꯃꯍꯥꯛꯅ ꯂꯥ ꯑꯃꯗ ꯌꯣꯝꯗꯨꯅ ꯄꯨꯔꯛꯄ ꯄꯣꯠꯂꯝ ꯆꯩꯔꯝ ꯈꯔ ꯌꯥꯡꯀꯣꯛ ꯑꯃꯗ ꯂꯣꯏꯅꯃꯛ ꯁꯟꯗꯣꯛꯇꯨꯅ ꯊꯝꯂꯤ꯫ ꯑꯗꯨꯒ ꯃꯈꯣꯏꯅ ꯍꯧꯖꯤꯛ ꯍꯧꯖꯤꯛ ꯂꯩꯔꯤꯕ ꯚꯥꯔꯥ ꯑꯗꯨꯒꯤ, ꯍꯥꯏꯕꯗꯤ ꯌꯨꯝ ꯑꯗꯨꯒꯤ ꯃꯅꯤꯡꯒꯤ ꯌꯦꯅꯈꯥꯔꯣꯝꯗ ꯍꯧꯔꯤꯕ ꯃꯪꯒꯦ ꯑꯗꯨꯒꯤ ꯃꯈꯣꯡꯗ ꯃꯈꯣꯏ ꯂꯥꯛꯂꯤ꯫ ꯃꯇꯝ ꯑꯗꯨꯗ ꯅꯔꯦꯁꯅ, "ꯑꯦ, ꯏꯄꯨ, ꯁꯤꯒꯤ ꯄꯥꯝꯕꯤꯁꯤꯕꯨ ꯃꯪꯒꯦ ꯄꯥꯝꯕꯤ ꯅꯠꯇꯕ꯭ꯔꯣ?" "ꯃꯥꯅꯤ, ꯃꯥꯅꯤ, ꯃꯪꯒꯦ ꯄꯥꯝꯕꯤꯅꯤ꯫ ꯀꯩꯗꯧꯔꯦ? ꯃꯪꯒꯦ ꯄꯥꯝꯕꯤꯁꯤꯕꯨ ꯂꯥꯏ ꯏꯜꯂꯦ ꯍꯥꯏꯗꯥꯏꯅꯦ?" "ꯍꯥ? ꯀꯅꯥꯅ ꯍꯥꯏꯔꯤꯅꯣꯅꯦ? ꯑꯩꯈꯣꯏꯗ ꯃꯌꯥꯝ ꯑꯃ ꯍꯧꯏ, ꯂꯥꯏ ꯑꯃꯠꯇ ꯏꯟꯗꯦꯅ꯫ ꯑꯁ, ꯏꯄꯨꯗꯤ ꯃꯥꯏꯕꯅꯤꯅ ꯀꯗꯥꯏꯗꯒꯤ ꯂꯥꯏꯅ ꯆꯪ ꯉꯝꯗꯣꯏꯅꯣ? ꯑꯩꯉꯣꯟꯗ ꯍꯦꯛ ꯇꯝꯅꯔꯤꯁꯦ ꯃꯁꯤꯒꯤ ꯃꯪꯒꯦ ꯃꯈꯣꯡꯗ ꯂꯩꯕ ꯂꯥꯏꯗꯨꯅ ꯁꯣꯏ ꯑꯣꯏꯔꯝꯒꯅꯤ꯫" ꯋꯥ ꯑꯗꯨ ꯇꯥꯕꯗ ꯌꯨꯝꯕꯨ ꯑꯗꯣ ꯇꯨꯃꯤꯟꯅ ꯂꯩ, ꯑꯗꯨꯒ ꯑꯃꯥꯏꯕ ꯑꯗꯨꯁꯨ ꯇꯨꯃꯤꯟꯅ ꯂꯩ꯫ ꯃꯁꯤꯗꯒꯤꯗꯤ ꯑꯃꯥꯏꯕ ꯑꯗꯨꯅ ꯄꯣꯠ ꯆꯩ ꯈꯔ ꯊꯦꯟꯗꯨꯅ ꯊꯝꯂꯔꯤ, ꯑꯗꯨꯒ ꯀꯦꯟꯗꯜ ꯃꯩꯔꯥ ꯆꯨꯈꯠꯇꯨꯅ ꯈꯨꯕꯥꯛ ꯆꯥꯡꯖꯧ 10 ꯂꯣꯟꯅꯗꯨꯅ ꯂꯥꯏ ꯇꯥꯏꯅꯕ ꯍꯧꯔꯛꯏ꯫ ꯃꯇꯝ ꯑꯗꯨꯗ ꯑꯃꯥꯏꯕ ꯑꯗꯨꯅ, "ꯏꯕꯨꯡꯉꯣ, ꯐꯝꯃꯨ, ꯐꯝꯃꯨ, ꯑꯗꯨꯒ ꯏꯕꯨꯡꯉꯣ ꯌꯨꯝꯕꯨ, ꯅꯪꯁꯨ ꯐꯝꯃꯨ꯫" ꯑꯗꯨꯝꯅ ꯃꯈꯣꯏ ꯑꯅꯤ ꯐꯝꯍꯜꯂꯕ ꯃꯇꯨꯡ ꯂꯥꯏ ꯑꯗꯣ ꯈꯣꯏꯔꯝꯂꯛꯏ꯫ ꯑꯗꯨꯝꯅ ꯑꯃꯥꯏꯕ ꯑꯗꯨꯅ ꯂꯥꯏ ꯀꯟꯅ ꯈꯣꯏꯔꯝꯂꯤꯉꯩ ꯃꯇꯝ ꯑꯗꯨꯗ ꯒꯦꯕꯣꯗꯣ ꯄ꯭ꯔꯞ ꯄ꯭ꯔꯞ ꯂꯥꯛꯂꯒ, "ꯑꯦ, ꯑꯩꯗꯤ ꯑꯁꯣꯝꯗ ꯀꯣꯏꯊꯤ ꯊꯤꯔꯨꯔꯒ ꯁꯤꯗ ꯂꯥꯏ ꯈꯣꯏꯔꯝꯃꯤꯅꯦ" ꯑꯗꯨꯝꯅ ꯉꯥꯡꯗꯨꯅ ꯆꯪꯁꯤꯜꯂꯛꯏ꯫ ꯃꯗꯨꯗ ꯅꯔꯦꯁꯅ ꯋꯥ ꯉꯥꯡꯒꯅꯨ ꯍꯥꯏꯗꯨꯅ ꯃꯈꯨꯠꯅ ꯏꯪꯒꯤꯠ ꯑꯃ ꯄꯤ꯫ ꯃꯁꯤꯗꯒꯤꯗꯤ ꯒꯦꯕꯣꯗꯣ ꯋꯥ ꯑꯃꯠꯇ ꯉꯥꯡꯗ꯭ꯔꯤ, ꯑꯗꯨꯒ ꯅꯔꯦꯁꯀꯤ ꯃꯅꯥꯛꯇ ꯐꯝꯊꯗꯨꯅ ꯃꯍꯥꯛꯁꯨ ꯂꯩꯔꯤ꯫ ꯃꯇꯝ ꯑꯗꯨꯗ ꯑꯃꯥꯏꯕ ꯑꯗꯨꯅ, "ꯊꯕꯛ ꯑꯁꯤ ꯑꯔꯥꯏꯕꯗꯤ ꯑꯣꯏꯔꯣꯏꯗꯧꯔꯤ ꯍꯩ" ꯑꯗꯨꯝꯅ ꯍꯥꯏꯔꯝꯂꯒ ꯑꯃꯨꯛ ꯃꯈꯥ ꯇꯥꯅ ꯂꯥꯏ ꯁꯣꯟꯗꯨꯅ ꯄꯣꯠꯂꯝ ꯆꯩꯔꯝ ꯑꯗꯣ ꯀꯠꯂꯤ꯫ ꯂꯥ ꯑꯗꯣ ꯃꯆꯦꯠ ꯃꯆꯦꯠ ꯁꯦꯒꯥꯏꯗꯨꯅ ꯃꯉꯥ ꯊꯣꯛꯅ ꯀꯠꯂꯤ꯫ ꯑꯗꯨꯒ ꯂꯥꯁꯤꯡ ꯑꯗꯨꯗ ꯃꯍꯥꯛꯅ ꯄꯨꯔꯛꯄ ꯍꯩꯔꯥꯡ ꯂꯩꯔꯥꯡ ꯀꯕꯣꯛꯅꯆꯤꯡꯕ ꯑꯗꯣ ꯂꯣꯏꯅꯃꯛ ꯇꯣꯠꯁꯤꯟꯅꯗꯨꯅ ꯈꯔ ꯈꯔ ꯍꯥꯞꯄꯤ꯫ ꯑꯗꯨꯝꯅ ꯇꯧꯕ ꯑꯗꯨꯗ ꯂꯥꯁꯤꯡꯗꯣ ꯀꯅꯥꯒꯨꯝꯕ ꯑꯃꯅ ꯄꯥꯏꯗꯨꯅ ꯆꯤꯡꯕꯒꯨꯝ ꯈꯔ ꯈꯔ, ꯈꯔ ꯈꯔ ꯂꯣꯏꯅꯃꯛ ꯆꯤꯡꯊꯣꯛꯈꯤ꯫ ꯇꯧꯔꯤꯕ ꯃꯇꯧ ꯑꯗꯨ ꯎꯕꯗ ꯒꯦꯕꯣꯗꯤ ꯁ꯭ꯋꯥꯏ ꯂꯥꯎꯔꯤ꯫ ꯇꯁꯦꯡꯅꯃꯛ ꯂꯥꯏ ꯑꯗꯣ ꯃꯍꯥꯛꯀꯤ ꯃꯃꯥꯡꯗ ꯂꯦꯞꯂꯔꯕ꯭ꯔꯥ ꯈꯟꯗꯨꯅ ꯀꯣꯏꯌꯦꯡ ꯌꯦꯡꯗꯨꯅ ꯂꯩ꯫ ꯑꯗꯨꯕꯨ ꯅꯔꯦꯁꯇꯤ ꯃꯃꯤꯠ ꯆꯦꯖꯦꯠ ꯎꯏꯁꯤꯟꯗꯨꯅ ꯂꯩꯈꯤꯕꯅ ꯀꯔꯤꯃꯠꯇ ꯎꯕ ꯅꯠꯇꯦ꯫ ꯃꯇꯝꯗꯨꯗ ꯒꯦꯕꯣꯅ ꯅꯔꯦꯁꯇ ꯇꯨꯃꯤꯟꯅ, "ꯍꯩ, ꯅꯔꯦꯁ, ꯂꯥ ꯑꯁꯤ ꯀꯅꯥꯅꯣꯝꯅ ꯄꯥꯏꯔ ꯆꯤꯡꯉꯤꯅꯦꯍꯦ?" ꯋꯥ ꯑꯗꯨ ꯇꯥꯕꯗ ꯅꯔꯦꯁ ꯃꯤꯠ ꯈꯪꯄꯥꯡ ꯄꯥꯡꯊꯣꯔꯛꯏ꯫ ꯃꯍꯥꯛꯅ ꯄꯥꯡꯊꯣꯔꯛꯄꯗꯗꯤ ꯂꯥ ꯑꯗꯨꯒꯤ ꯑꯁꯣꯝ ꯋꯥꯡꯃꯔꯣꯗ ꯃꯃꯤ ꯁꯥꯃꯤ ꯀꯅꯥꯒꯨꯝꯕ ꯈꯔ ꯐꯝꯗꯨꯅ ꯂꯩꯔꯤꯕꯗꯣ ꯅꯔꯦꯁꯅ ꯎꯔꯤ꯫ ꯃꯗꯨ ꯎꯕꯗ ꯅꯔꯦꯁ ꯌꯥꯝꯅ ꯀꯟꯅ ꯂꯥꯎꯔꯒ, "ꯑꯦ, ꯕꯨꯠꯅꯦ, ꯕꯨꯠꯅꯦ, ꯕꯨꯠꯅꯦ" ꯍꯥꯏꯗꯨꯅ ꯂꯥꯎꯏ꯫ ꯃꯥꯅ ꯑꯗꯨꯃꯛ ꯇꯧꯔꯛꯄꯗꯨꯗ ꯃꯅꯥꯛꯇ ꯂꯩꯔꯤꯕ ꯒꯦꯕꯣ ꯑꯃꯗꯤ ꯌꯨꯝꯕꯨ ꯑꯗꯨꯒ ꯑꯃꯥꯏꯕ ꯃꯈꯣꯏꯁꯤꯡ ꯑꯗꯣ ꯈꯪꯄ꯭ꯔꯦꯛ ꯍꯦꯛ ꯈꯪꯉꯤ꯫ ꯃꯗꯨꯗ ꯑꯃꯥꯏꯕ ꯑꯗꯨꯅ ꯃꯍꯥꯛꯅ ꯄꯨꯔꯛꯄ ꯈꯣꯡꯅꯥꯡ ꯃꯁꯥ ꯑꯃꯅ ꯃꯍꯥꯛꯅ ꯄꯨꯔꯛꯄ ꯈꯨꯖꯥꯏ ꯏꯁꯤꯡ ꯑꯗꯨ ꯂꯨꯞꯂꯒ "ꯍꯥꯏꯌꯨꯝ ꯁꯤꯗꯕ" ꯍꯥꯏꯗꯨꯅ ꯃꯆꯤꯟꯗ ꯁꯣꯜꯂꯒ ꯆꯥꯏꯊꯣꯛꯏ꯫ ꯑꯗꯨꯝ ꯆꯥꯏꯊꯣꯛꯄꯗꯒꯤ ꯅꯔꯦꯁꯇꯣ ꯃꯍꯥꯛꯅ ꯎꯔꯝꯕꯗꯣ ꯑꯃꯠꯇ ꯎꯈꯤꯗ꯭ꯔꯦ꯫ ꯃꯍꯥꯛꯅ ꯀꯣꯏꯂꯩ ꯂꯩꯗꯨꯅ ꯌꯦꯡꯕꯗ ꯑꯃꯥꯏꯕ ꯑꯗꯨꯅ, "ꯍꯥꯏ, ꯍꯥꯏ, ꯍꯥꯏ, ꯎꯔꯔꯣꯏ, ꯎꯔꯔꯣꯏ꯫ ꯃꯍꯥꯛ ꯆꯠꯈ꯭ꯔꯦꯀꯣ꯫ ꯍꯩꯁ, ꯃꯤꯍꯨꯟ ꯊꯥꯍꯨꯟꯒꯁꯦ ꯑꯥ ꯍꯦꯛ ꯌꯧꯏ ꯍꯩꯕꯣ꯫ ꯀꯔꯤꯅꯣ ꯅꯪꯅ ꯑꯗꯨꯛ ꯀꯟꯅ ꯂꯥꯎꯈꯠꯂꯛꯂꯤꯕꯗꯤ?" "ꯏꯄꯨ, ꯍꯧꯖꯤꯛꯇ ꯑꯁꯤꯒꯤ ꯂꯥꯒꯤ ꯃꯇꯣꯟꯗ ꯃꯤ ꯃꯌꯥꯝ ꯑꯃ ꯐꯝꯂꯒ ꯂꯥꯗ ꯌꯥꯎꯔꯤꯕ ꯄꯣꯠꯁꯦ ꯆꯥꯔꯤꯕꯅꯦ꯫" "ꯑꯣ, ꯃꯈꯣꯏꯅ ꯆꯥꯈ꯭ꯔꯦ ꯍꯥꯏꯕ? ꯐꯔꯦ, ꯐꯔꯦ꯫ ꯉꯥꯏꯈꯣ, ꯅꯪꯅ ꯎꯕꯗ ꯀꯔꯝ ꯀꯔꯝꯕ ꯃꯑꯣꯡꯗ ꯎꯍꯧꯏ?" "ꯏꯄꯨ, ꯃꯁꯝ ꯌꯥꯝꯅ ꯁꯥꯡꯕ ꯃꯤ ꯐꯤ ꯑꯃꯨꯕ ꯁꯦꯠꯄ ꯉꯥꯛꯇꯅꯤ꯫" "ꯑꯣ, ꯉꯥꯏꯈꯣ, ꯃꯁꯝꯗ ꯑꯉꯥꯡꯕ ꯂꯤꯕꯣꯟ ꯀꯤꯕ ꯃꯤꯗꯤ ꯌꯥꯎꯕ꯭ꯔꯣ?" "ꯏꯄꯨ, ꯑꯗꯨꯗꯤ ꯌꯥꯎꯗ ꯃꯥꯜꯂꯦ꯫ ꯑꯩꯅ ꯎꯕꯗꯤ ꯃꯈꯣꯏ ꯑꯍꯨꯝ ꯈꯛꯇꯅꯤ꯫" "ꯑꯣ, ꯃꯈꯣꯏ ꯑꯍꯨꯝ ꯑꯃꯅꯗꯤ ꯅꯪꯕꯨ ꯊꯥꯗꯣꯛꯄꯤꯔꯝꯂꯦ꯫ ꯃꯈꯣꯏ ꯑꯅꯤ ꯋꯥꯠꯂꯤꯗꯅ꯫" ꯑꯗꯨꯝꯅ ꯃꯍꯥꯛꯅ ꯇꯨꯃꯤꯟꯅ ꯍꯥꯏꯕ ꯑꯗꯨꯗ ꯀꯦꯕꯣꯅ, "ꯏꯄꯨ, ꯀꯩꯅꯣ ꯑꯅꯤ ꯋꯥꯠꯂꯤ ꯍꯥꯏꯕꯕꯣ?" "ꯑꯦ, ꯂꯥꯏ ꯈꯣꯏꯔꯝꯒꯗꯕ ꯑꯅꯤ ꯋꯥꯠꯂꯤ ꯍꯥꯏꯕꯅꯤꯗ꯫ ꯐꯔꯦ, ꯐꯔꯦ꯫ ꯍꯧꯖꯤꯛꯀꯤꯗꯤ ꯂꯣꯏꯔꯦ꯫ ꯍꯣꯔꯦꯟ ꯅꯨꯃꯤꯗꯥꯡ ꯋꯥꯏꯔꯝꯗꯣ ꯑꯃꯨꯛ ꯈꯣꯏꯔꯝꯁꯤ꯫" "ꯑꯦ, ꯏꯄꯨ, ꯂꯥꯏꯁꯤꯕꯨ ꯅꯣꯡꯃꯗ ꯀꯌꯥꯔꯛ ꯈꯣꯏꯔꯝꯒꯗꯕꯅꯣ? ꯑꯃꯨꯛ ꯈꯣꯏꯔꯝꯕꯗ ꯃꯣꯏꯁꯤ ꯆꯠꯇꯕ ꯖꯥꯠꯂꯥ?" "ꯍꯥꯏ, ꯑꯃꯨꯛ ꯈꯣꯏꯔꯝꯕꯅ ꯌꯥꯕ ꯂꯥꯏ ꯅꯠꯇꯦꯅꯦ꯫ ꯅꯈꯣꯏꯅ ꯂꯝꯕꯤ ꯁꯣꯔꯣꯛꯇ ꯀꯣꯏꯆꯠ ꯆꯠꯄꯗ ꯂꯥꯏ ꯑꯁꯦ ꯆꯦꯟꯗꯨꯅ ꯄꯨꯔꯛꯂꯤꯕꯅꯤ꯫ ꯅꯈꯣꯏꯅ ꯀꯣꯏꯆꯠ ꯆꯠꯂꯝꯗ꯭ꯔꯕꯗꯤ ꯀꯔꯤꯁꯨ ꯇꯧꯔꯣꯏꯗꯕꯅꯤꯀꯣ꯫" ꯑꯗꯨꯝꯅ ꯃꯥꯏꯕ ꯑꯗꯨꯅ ꯍꯥꯏꯕ ꯑꯗꯨꯗ ꯌꯨꯝꯕꯨ ꯑꯗꯨꯅ, "ꯑꯣꯖꯥ, ꯑꯉꯥꯡꯁꯤꯡꯁꯤꯅ ꯈꯪꯗꯗꯅ ꯇꯧꯕ ꯑꯣꯏꯔꯝꯒꯅꯤ꯫ ꯑꯉꯥꯡꯁꯥ, ꯑꯩꯈꯣꯏ ꯁ꯭ꯋꯥꯏꯒꯤ ꯂꯩꯔꯛ ꯀꯣꯟꯁꯥꯡꯁꯤꯡꯁꯦ ꯅꯈꯣꯏ ꯄꯪꯆꯠ ꯆꯠꯊꯣꯛꯀꯅꯨ꯫ ꯂꯥꯏ ꯐꯠꯇꯕ ꯌꯥꯝ ꯂꯩꯕꯅꯤꯀꯣ꯫ ꯐꯔꯦ, ꯐꯔꯦ꯫ ꯑꯃꯥꯏꯕ ꯑꯁꯤꯅ ꯅꯣꯏꯒꯤꯗꯃꯛꯇ ꯂꯥꯏ ꯈꯣꯏꯔꯝꯕꯤꯒꯅꯤꯗ꯫ ꯀꯩꯁꯨ ꯇꯧꯔꯣꯏꯗ꯫ ꯐꯔꯦ, ꯐꯔꯦ, ꯅꯈꯣꯏꯁꯨ ꯂꯩꯍꯧꯔꯣ, ꯑꯩꯈꯣꯏꯁꯨ ꯆꯠꯂꯒꯦꯀꯣ꯫" ꯑꯗꯨꯝꯅ ꯍꯥꯏꯔꯝꯂꯒ ꯑꯃꯥꯏꯕ ꯑꯃꯗꯤ ꯌꯨꯝꯕꯨꯗꯣ ꯌꯥꯡꯀꯣꯛ ꯑꯗꯣ ꯑꯃꯥꯏꯕ ꯑꯗꯨꯅ ꯄꯥꯏꯔꯗꯨꯅ ꯆꯠꯈ꯭ꯔꯦ꯫ ꯃꯇꯝ ꯑꯗꯨꯗ ꯒꯦꯕꯣꯅ, "ꯅꯔꯦꯁ, ꯅꯪꯅ ꯍꯧꯖꯤꯛꯇ ꯍꯥꯏꯕꯗꯨꯕꯨ ꯑꯁꯦꯡꯕꯩ ꯎꯕ꯭ꯔꯃꯤ?" "ꯑꯁ, ꯏꯇꯥꯎ, ꯑꯁꯦꯡꯕꯩ ꯎꯏꯃꯤ ꯅꯪꯕꯣ꯫ ꯃꯨꯁꯤꯟ ꯃꯨꯖꯥꯠꯅꯤ ꯈꯪꯕ꯭ꯔꯥ? ꯃꯁꯝꯗꯣ ꯏꯐꯥ ꯐꯥꯏ, ꯂꯩꯃꯥꯏꯗ ꯖꯨꯝ ꯖꯨꯝ ꯊꯥꯗꯔꯒꯅꯦ, ꯁꯟ ꯁꯥꯔꯤꯕ꯭ꯔꯥ, ꯈꯨꯗꯨ ꯈꯨꯗꯨ ꯀꯨꯜꯂꯤꯕ꯭ꯔꯥ, ꯅꯤꯡꯒꯥꯡ ꯐꯝꯂꯤꯕ꯭ꯔꯥ, ꯒ꯭ꯌꯥꯟ ꯃꯦꯟ ꯇꯥꯗꯦ, ꯈꯪꯉꯕ꯭ꯔꯥ? ꯁꯥꯡꯗ꯭ꯔꯣꯡ ꯁꯥꯡꯉꯩ, ꯋꯥꯡꯗ꯭ꯔꯤꯡ ꯋꯥꯡꯉꯩ ꯐꯝꯂꯒꯅꯦ, ꯑꯃꯥꯏꯕꯅ ꯀꯠꯂꯤꯕ ꯄꯣꯠꯇꯣ ꯀꯤꯠ ꯀꯤꯠ ꯅꯝꯗꯨꯅ ꯆꯥꯕꯩ ꯋꯥꯅꯤꯁꯦ꯫ ꯑꯣ, ꯑꯗꯨꯒ ꯄꯣꯠ ꯆꯩꯁꯤꯡꯗꯨꯗꯤ ꯑꯃꯠꯇ ꯃꯆꯤ ꯂꯦꯡꯗꯦꯅ?" "ꯈꯪꯗꯦ, ꯈꯪꯗꯦ꯫ ꯑꯩꯒꯤ ꯃꯤꯠꯇꯗꯤꯅꯦ, ꯃꯣꯏꯅ ꯆꯥꯕ ꯑꯣꯏꯅ ꯎꯏ꯫" ꯑꯗꯨꯝꯅ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ, ꯃꯈꯣꯏꯒꯤ ꯐꯣꯟ ꯑꯗꯣ ꯔꯤꯡ ꯂꯥꯛꯏ꯫ ꯐꯣꯟ ꯑꯗꯨꯅ ꯔꯤꯡ ꯂꯥꯛꯄꯒꯤ ꯃꯈꯣꯜ ꯑꯗꯨꯗ ꯃꯈꯣꯏ ꯑꯅꯤꯗꯣ ꯈꯪꯄ꯭ꯔꯦꯛ ꯍꯦꯛ ꯈꯪꯗꯨꯅ ꯂꯥꯎꯈꯠꯂꯤ꯫ ꯑꯗꯨꯒ ꯅꯔꯦꯁꯅ, "ꯒꯦꯕꯣ, ꯅꯪꯒꯤ ꯔꯤꯡꯇꯣꯟꯁꯤꯗꯤꯕꯣ, ꯃꯤꯍꯨꯟ ꯊꯥꯍꯨꯟꯒꯁꯤꯗꯤ ꯀꯣꯏꯄꯥꯏ ꯄꯥꯏꯔꯦꯍꯦ!" ꯃꯗꯨꯗ ꯒꯦꯕꯣꯅ ꯅꯣꯛꯂꯒ ꯐꯣꯟ ꯑꯗꯣ ꯋꯥꯈꯠꯂꯤ꯫ ꯃꯁꯤꯗꯒꯤꯗꯤ ꯃꯈꯣꯏ ꯋꯥꯔꯤ ꯁꯥꯟꯅꯈ꯭ꯔꯦ꯫ ꯑꯗꯨꯝꯅ ꯇꯧꯗꯨꯅ ꯃꯈꯣꯏ ꯑꯌꯨꯛꯀꯤ ꯆꯥꯛ ꯊꯣꯡꯅꯅꯕ ꯁꯦꯝ ꯁꯥꯔꯤ꯫ ꯅꯨꯃꯤꯠꯇꯣ ꯅꯣꯡꯃꯥꯏꯖꯤꯡ ꯅꯨꯃꯤꯠ ꯑꯣꯏꯕꯅꯤꯅ ꯃꯈꯣꯏ ꯁ꯭ꯀꯨꯜꯁꯨ ꯆꯠꯇ꯭ꯔꯤ꯫ ꯅꯔꯦꯁ ꯑꯃꯗꯤ ꯒꯦꯕꯣꯗꯣ ꯆꯥꯛ ꯆꯥꯊꯣꯛꯂꯕ ꯃꯇꯨꯡ ꯅꯨꯡꯊꯤꯜ ꯑꯗꯨꯗ ꯃꯈꯣꯏ ꯐꯝꯗꯨꯅ ꯂꯥꯏꯔꯤꯛ ꯄꯥꯗꯨꯅ ꯂꯩꯔꯤ꯫ ꯃꯇꯝ ꯑꯗꯨꯗ ꯅꯔꯦꯁꯀꯤ ꯃꯅꯥꯀꯣꯡꯗ ꯀꯅꯥꯒꯨꯝꯕ ꯅꯨꯄꯤ ꯑꯃꯅ ꯃꯨꯔꯨꯝ ꯃꯨꯔꯨꯝ ꯁꯣꯟꯗꯨꯅ "ꯀꯔꯤ ꯂꯥꯏꯔꯤꯛ ꯄꯥꯔꯤꯕꯅꯣ?" ꯍꯥꯏꯗꯨꯅ ꯍꯪꯂꯛꯏ꯫ ꯅꯔꯦꯁꯇꯣ ꯃꯍꯥꯛ ꯇꯨꯡ ꯃꯥꯡ ꯀꯣꯏꯌꯦꯡ ꯌꯦꯡꯗꯨꯅ ꯂꯩ꯫ ꯃꯗꯨꯗ ꯒꯦꯕꯣꯅ, "ꯀꯔꯤꯅꯣ ꯅꯔꯦꯁꯁꯤꯕꯣ? ꯃꯀꯣꯛ ꯑꯁꯤ ꯎꯔꯨ ꯎꯔꯨ ꯂꯩꯔꯤꯁꯤꯕꯨ ꯃꯀꯣꯛ ꯉꯥꯎꯗꯅ ꯁꯤꯕ ꯇꯥꯔꯤꯕꯁꯤꯕꯣ? ꯑꯩ, ꯅꯔꯦꯁ꯫ ꯍꯥꯎ꯫ ꯀꯩꯅꯣ ꯅꯪꯅ ꯅꯀꯣꯛꯇꯨ ꯎꯔꯨ ꯎꯔꯨ ꯎꯪꯉꯤꯗꯨꯅ? ꯍꯥ? ꯑꯩꯒꯤ ꯅꯥꯀꯣꯡꯗ ꯍꯧꯖꯤꯛꯇ ꯅꯨꯄꯤ ꯑꯃꯅ ꯂꯥꯏꯔꯤꯛ ꯄꯥꯔꯤꯕ꯭ꯔꯣꯅ ꯍꯪꯉꯝꯃꯤ꯫ ꯄꯥꯔꯤꯅ ꯈꯨꯝꯃꯨ ꯌꯥꯗ꯭ꯔꯣ? ꯑꯁ, ꯅꯪ ꯁꯤꯗꯤꯕ꯫ ꯑꯩꯉꯣꯟꯗ ꯍꯪꯉꯗꯤꯅꯦ, ꯈꯨꯝꯒꯦ ꯍꯥꯏꯔꯤꯅꯤ꯫ ꯑꯗꯨꯝꯅ ꯈꯥꯏꯔꯝꯃꯒ ꯒꯦꯕꯣꯗꯣ ꯅꯣꯟꯊꯗꯨꯅ ꯑꯃꯨꯛ ꯂꯥꯏꯔꯤꯛ ꯄꯥꯔꯤ꯫ ꯅꯔꯦꯁꯇꯤ ꯍꯥꯏꯐꯦꯠ ꯍꯥꯏꯐꯦꯠ ꯇꯨꯡ ꯃꯥꯡꯗ ꯀꯣꯏꯌꯦꯡ ꯀꯣꯏꯌꯦꯡ ꯌꯦꯡꯉꯤ꯫ ꯀꯔꯤ ꯑꯃꯠꯇ ꯇꯧꯔꯛꯈꯤꯗ꯭ꯔꯕ ꯑꯗꯨꯗꯗꯤ ꯃꯍꯥꯛꯁꯨ ꯂꯥꯏꯔꯤꯛ ꯑꯗꯣ ꯑꯗꯨꯃꯛ ꯄꯥꯗꯨꯅ ꯂꯩꯔꯤ꯫ ꯃꯇꯝ ꯑꯗꯨꯗ ꯒꯦꯕꯣꯒꯤ ꯃꯅꯪꯒꯟꯗ ꯀꯅꯥꯒꯨꯝꯕ ꯑꯃꯅ ꯄꯥꯏꯔꯛꯏ꯫ ꯃꯗꯨꯗ ꯒꯦꯕꯣꯅ, "ꯀꯩꯗꯧꯔꯦ ꯅꯔꯦꯁ? ꯅꯪꯒꯟꯗ ꯑꯃꯨꯛ ꯇꯞ ꯇꯞ ꯄꯥꯏꯔꯛꯏꯁꯤꯅ?" ꯃꯗꯨ ꯅꯔꯦꯁꯅ, "ꯀꯩꯅꯣ ꯅꯪ ꯍꯥꯏꯗꯨꯕꯣ? ꯑꯩꯒꯤ ꯈꯨꯠ ꯑꯅꯤꯗꯤ ꯂꯥꯏꯔꯤꯛ ꯄꯥꯏꯔꯤꯁꯤꯗꯤ꯫" ꯋꯥ ꯑꯗꯨ ꯇꯥꯕꯗ ꯒꯦꯕꯣꯅ ꯇꯨꯡꯗ ꯁꯠ ꯂꯩꯊꯣꯛꯇꯨꯅ ꯀꯅꯥ ꯂꯩꯒꯦ ꯍꯥꯏꯗꯨꯅ ꯌꯦꯡꯉꯤ, ꯑꯗꯨꯕꯨ ꯀꯅꯥꯝꯇ ꯂꯩꯇꯦ꯫ ꯅꯔꯦꯁꯅ, "ꯅꯪꯒꯤ ꯄꯥꯂꯤ ꯑꯃꯨꯛ ꯂꯥꯛꯑꯦꯗꯅ ꯍꯥ? ꯅꯨꯡꯉꯥꯏꯅꯤ꯫" ꯒꯦꯕꯣꯗꯣ ꯏꯄꯥ ꯄꯥꯈꯠꯂꯤ꯫ "ꯍꯣꯏ, ꯑꯗꯨꯃꯥꯏ ꯀꯥꯔꯟ ꯇꯧꯅꯨ ꯀꯣ, ꯂꯥꯏꯗ ꯀꯔꯦꯝꯅꯕꯁꯦ ꯌꯥꯝ ꯐꯠꯇꯕꯅꯤ꯫" "ꯑꯩꯁꯨ ꯏꯕꯥ, ꯆꯤꯟꯗ ꯍꯥꯏꯖꯕꯒꯤ ꯋꯥꯅꯤ, ꯁ꯭ꯋꯥꯏ ꯁ꯭ꯋꯥꯏ ꯂꯥꯎꯔꯤ ꯄꯣꯠꯅꯤꯀꯣ꯫" ꯑꯗꯨꯝꯅ ꯍꯥꯏꯔꯒ ꯃꯍꯥꯛꯅ ꯂꯥꯏꯔꯤꯛ ꯑꯗꯣ ꯄꯥꯔꯤ, ꯑꯗꯨꯒ ꯆꯦ ꯑꯃꯗ ꯅꯣꯠ ꯈꯔ ꯇꯧꯁꯤꯟꯅꯕꯁꯨ ꯇꯧꯔꯤ꯫ ꯃꯍꯥꯛꯅ ꯑꯗꯨꯝꯅ ꯀꯣꯂꯣꯝ ꯑꯃ ꯄꯥꯏꯗꯨꯅ ꯕꯣꯏ ꯑꯗꯨꯗ ꯏꯕ ꯍꯦꯛ ꯍꯧꯕꯒ, ꯃꯍꯥꯛꯅ ꯏꯔꯤꯕꯗꯣ ꯄꯪꯁꯣꯏꯗ ꯁꯣꯏꯔꯤ꯫ ꯃꯁꯤꯗꯒꯤ ꯃꯍꯥꯛ ꯁꯥꯎꯅꯤꯡꯗꯨꯅ ꯃꯍꯥꯛꯅ ꯏꯔꯤꯕ ꯑꯗꯨꯗ ꯀꯣꯂꯣꯝ ꯑꯗꯨꯅ ꯒꯣꯔꯣ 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 ꯌꯦꯛꯁꯜꯂꯤ꯫ ꯃꯍꯥꯛꯅ ꯑꯗꯨꯝꯅ ꯒꯣꯔꯣ ꯒꯣꯔꯣ ꯌꯦꯛꯁꯟꯕꯗ ꯀꯔꯤꯒꯨꯝꯕ ꯁꯛꯇꯝ ꯑꯃ ꯇꯥꯊꯣꯛꯈ꯭ꯔꯤ꯫ ꯃꯗꯨꯗ ꯒꯦꯕꯣꯅ, "ꯑꯦ, ꯀꯔꯤꯅꯣ ꯁꯤꯗꯤ?" ꯑꯗꯨꯝꯅ ꯍꯥꯏꯗꯨꯅ ꯕꯣꯏ ꯑꯗꯨꯗ ꯃꯨꯟꯅ ꯌꯦꯡꯗꯨꯅ ꯂꯩ꯫ ꯅꯔꯦꯁꯇꯤ ꯒꯦꯕꯣꯅ ꯇꯧꯔꯤꯕꯗꯣ ꯃꯉꯣꯟꯗ ꯂꯛꯅꯔꯤꯕꯅꯤ ꯈꯟꯗꯨꯅ ꯀꯔꯤꯃꯠꯇ ꯍꯥꯏꯗꯦ꯫ ꯍꯥꯏꯐꯦꯠ ꯌꯦꯡꯂꯝꯂꯒ ꯃꯍꯥꯛꯁꯨ ꯇꯧꯔꯤꯁꯤ ꯌꯦꯡꯉꯨ ꯍꯥꯏꯕꯒꯤ ꯃꯑꯣꯡꯗ ꯃꯀꯣꯛꯇꯣ ꯍꯥꯏꯐꯦꯠ ꯅꯣꯝꯂꯒ ꯂꯥꯏꯔꯤꯛ ꯑꯗꯨ ꯄꯥꯔꯤ꯫ ꯃꯗꯨꯗ ꯒꯦꯕꯣꯅ, "ꯅꯔꯦꯁ, ꯑꯩꯅ ꯒꯣꯔꯣ ꯒꯣꯔꯣ ꯈꯣꯠꯆꯟꯕꯗ ꯃꯃꯤ ꯑꯃ ꯇꯥꯏ, ꯌꯦꯡꯉꯨꯅꯦꯁꯦ꯫" ꯑꯁꯨꯝꯅ ꯍꯥꯏꯔꯒ ꯕꯣꯏ ꯑꯗꯣ ꯃꯉꯣꯟꯗ ꯑꯣꯟꯁꯤꯜꯂꯛꯏ꯫ ꯃꯗꯨꯗ ꯅꯔꯦꯁꯅ ꯃꯃꯥꯏ ꯂꯩꯊꯣꯔꯛꯇꯨꯅ ꯌꯦꯡꯕꯗꯗꯤ ꯀꯔꯤꯒꯨꯝꯕ ꯃꯃꯤ ꯑꯃ ꯇꯥꯕꯗꯣ ꯃꯍꯥꯛꯅ ꯎꯔꯤ꯫ ꯃꯃꯤ ꯑꯗꯣ ꯅꯨꯄꯤ ꯑꯃꯒꯤ ꯁꯛꯇꯝꯁꯨ ꯃꯥꯜꯂꯤ꯫ ꯃꯗꯨꯗ ꯅꯔꯦꯁꯅ, "ꯑꯦ, ꯁꯤꯗꯤ ꯚꯨꯠꯀꯤ ꯃꯁꯛ ꯅꯠꯇ꯭ꯔꯣ?" ꯅꯔꯦꯁꯀꯤ ꯋꯥꯐꯝ ꯑꯗꯨ ꯇꯥꯕꯗ ꯒꯦꯕꯣꯗꯣ ꯄꯥꯏꯔꯝꯕ ꯕꯣꯏ ꯑꯗꯨ ꯂꯩꯃꯥꯏꯗ ꯁꯠ ꯂꯥꯎ ꯊꯥꯗꯈꯤ꯫ ꯑꯗꯨꯒ, "ꯅꯔꯦꯁ, ꯅꯪ ꯑꯗꯨꯃꯥꯏꯅ ꯍꯥꯏꯔꯛꯀꯅꯨ, ꯑꯩ ꯌꯥꯝ ꯀꯤꯔꯦ ꯈꯪꯉꯕ?" "ꯑꯦꯔꯥ, ꯅꯤꯄꯥꯅꯕꯨ ꯑꯩꯉꯣꯟꯗꯗꯤ ꯌꯥꯝ ꯉꯥꯡꯗꯥꯏꯅꯦ꯫ ꯍꯥ? ꯑꯩꯉꯣꯟꯗꯒꯤ ꯍꯦꯟꯖꯤꯜꯂꯛꯄꯩ ꯋꯥꯔꯣ? "ꯑꯁ, ꯌꯥꯔꯁꯤ ꯅꯔꯦꯁ꯫ ꯑꯩꯈꯣꯏꯅꯦ ꯌꯨꯝꯗ ꯄꯥꯎ ꯄꯤꯈ꯭ꯔꯁꯤ꯫ ꯃꯁꯤꯒꯤ ꯍꯣꯁꯇꯦꯜꯁꯦ ꯀꯩꯅꯣꯝꯃ ꯇꯧꯕ ꯃꯥꯜꯂꯦ꯫ ꯑꯩꯗꯤ ꯉꯔꯥꯡꯅ ꯍꯥꯏꯅ ꯌꯨꯝꯗ ꯍꯜꯂꯁꯦꯅ ꯅꯪꯅ ꯌꯥꯗꯕ ꯅꯠꯇ꯭ꯔꯣ?" "ꯍꯣꯏ, ꯑꯗꯨ ꯍꯧꯖꯤꯛ ꯑꯩ ꯌꯥꯔꯦ, ꯀꯩꯗꯧꯔꯒꯦ?" ꯑꯗꯨꯝꯅ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ, ꯃꯈꯣꯏꯒꯤ ꯇꯨꯡꯂꯣꯝꯗ ꯂꯩꯔꯤꯕ ꯐꯃꯨꯡ ꯑꯗꯨꯗ ꯀꯅꯥꯒꯨꯝꯕ ꯑꯃ ꯗꯨꯡ ꯂꯥꯎꯅ ꯆꯣꯡꯈꯠꯄꯒꯤ ꯃꯈꯣꯜ ꯇꯥꯏ꯫ ꯃꯗꯨꯗ ꯒꯦꯕꯣ ꯑꯃꯗꯤ ꯅꯔꯦꯁꯇꯣ ꯃꯈꯣꯏꯒꯤ ꯇꯨꯡꯗ ꯂꯩꯔꯤꯕ ꯐꯃꯨꯡ ꯑꯗꯨꯗ ꯐꯠ ꯂꯩꯊꯣꯛꯇꯨꯅ ꯌꯦꯡꯂꯛꯏ꯫ ꯑꯗꯨꯕꯨ ꯀꯅꯥ ꯑꯃꯠꯇꯗꯤ ꯂꯩꯔꯝꯗꯦ꯫ ꯇꯧꯕꯇꯕꯨ ꯐꯃꯨꯡ ꯑꯗꯨꯗ ꯃꯤ ꯂꯩꯔꯝꯕꯒꯤ ꯃꯑꯣꯡꯗ ꯁꯨꯔꯨ ꯁꯨꯔꯨ ꯅꯩꯔꯝꯃꯤ꯫ ꯃꯗꯨꯗ ꯒꯦꯕꯣꯅ, "ꯅꯪꯕꯨ ꯐꯃꯨꯡꯁꯤꯕꯨ ꯂꯣꯏꯁꯤꯜꯂꯝꯗꯕ꯭ꯔꯣ?" ꯅꯔꯦꯁꯅ, "ꯀꯥꯏꯗ ꯋꯥꯅꯣꯗ? ꯉꯁꯥꯏ ꯑꯩꯅ ꯂꯥꯏꯔꯤꯛ ꯄꯥꯝꯗꯗ ꯁꯤꯠ ꯅꯥꯟꯅ ꯂꯣꯏꯁꯤꯜꯂꯒ ꯐꯩꯖꯨꯞꯀꯥꯁꯤ ꯐꯖꯅ ꯂꯣꯟꯁꯤꯜꯂꯒ ꯊꯅꯝꯕꯅꯤ꯫ ꯂꯣꯏ ꯆꯈꯥꯏꯔꯝꯃꯤꯁꯤ ꯀꯅꯥꯅꯣ?" ꯒꯦꯕꯣꯗꯣ ꯅꯔꯦꯁꯇ ꯃꯨꯟꯅ ꯌꯦꯡꯉꯤ, ꯑꯗꯨꯒ "ꯑꯁꯦꯡꯕ꯭ꯔꯥ?" ꯍꯥꯏꯗꯨꯅ ꯍꯪꯉꯤ꯫ ꯅꯔꯦꯁꯁꯨ, "ꯑꯩꯅ ꯅꯪꯉꯣꯟꯗ ꯁꯤꯒꯨꯝꯕ ꯃꯇꯝ ꯑꯁꯤꯗ ꯐꯥꯒꯤ ꯇꯧꯒꯗ꯭ꯔꯣ?" ꯍꯥꯏꯗꯨꯅ ꯍꯪꯉꯤ꯫ ꯃꯗꯨꯗ ꯒꯦꯕꯣꯅ, "ꯐꯔꯦꯁꯦ, ꯑꯩꯈꯣꯏ ꯃꯐꯝꯁꯤꯗ ꯁꯨꯝ ꯂꯩꯔꯕꯗꯤꯅꯦ, ꯑꯋꯥꯐꯝꯗ ꯇꯥꯒꯗꯕ ꯃꯥꯜꯂꯤ꯫ ꯑꯗꯨꯅ ꯌꯨꯝ ꯆꯠꯅꯅꯕ ꯇꯧꯔꯁꯤ꯫ ꯄꯣꯠ ꯆꯩ ꯂꯣꯏꯁꯤꯜꯂꯨ꯫" ꯑꯗꯨꯝꯅ ꯍꯥꯏꯔꯛꯄ ꯑꯗꯨꯗ ꯅꯔꯦꯁꯅꯁꯨ ꯍꯣꯏ, ꯑꯗꯨꯅ ꯐꯔꯒꯅꯤ ꯈꯟꯗꯨꯅ ꯄꯣꯠ ꯆꯩ ꯑꯗꯣ ꯂꯣꯏꯁꯤꯟꯕ ꯍꯧꯔꯛꯏ꯫ ꯑꯗꯨꯝꯅ ꯃꯈꯣꯏ ꯑꯅꯤꯅ ꯄꯣꯠ ꯂꯣꯏꯁꯤꯜꯂꯤꯉꯩ ꯃꯇꯝ ꯑꯗꯨꯗ ꯌꯨꯝꯕꯨ ꯅꯨꯄꯥ ꯑꯗꯣ ꯂꯥꯛꯂꯤ꯫ ꯃꯇꯝ ꯑꯗꯨꯗ ꯃꯈꯣꯏ ꯑꯅꯤꯅ ꯄꯣꯠ ꯂꯣꯏꯁꯤꯜꯂꯤꯕꯗꯨ ꯎꯕꯗ ꯌꯨꯝꯕꯨ ꯑꯗꯨꯅ, "ꯑꯦ, ꯅꯕꯥꯅꯤꯕꯨ ꯄꯣꯠ ꯂꯣꯏꯁꯤꯜꯂꯤꯕ꯭ꯔꯥꯅꯦ? ꯍꯩꯃꯥ, ꯀꯔꯤꯅꯣ ꯐꯃꯨꯡ ꯐꯥꯅꯨꯡꯒ ꯂꯣꯏꯅ ꯍꯧꯒꯠꯇꯅ ꯐꯤꯗꯥꯒ ꯑꯝꯇ ꯊꯥꯗ꯭ꯔꯤꯕꯁꯤꯅ? ꯅꯠꯇꯦ, ꯃꯣꯝꯄꯥꯛ ꯐꯤꯗꯛꯇꯨꯕꯨ ꯁꯨꯗꯣꯛꯈꯤꯕ꯭ꯔꯣ?" ꯃꯗꯨꯗ ꯒꯦꯕꯣꯅ, "ꯃꯥꯃ, ꯑꯩꯈꯣꯏ ꯌꯨꯝꯗ ꯍꯜꯂꯒꯦ꯫ ꯃꯁꯤ ꯃꯐꯝꯁꯤ ꯀꯩꯅꯣꯝ ꯏꯇꯧ ꯇꯧꯏ꯫" ꯋꯥ ꯑꯗꯨ ꯇꯥꯕꯗ ꯌꯨꯝꯕꯨ ꯑꯗꯨꯅ, "ꯍꯩ, ꯍꯩ, ꯌꯥꯗꯦ, ꯌꯥꯗꯦ, ꯌꯥꯗꯦ꯫ ꯅꯈꯣꯏꯅꯦ, ꯑꯃꯥꯏꯕꯅ ꯂꯥꯏ ꯈꯣꯏꯔꯝꯗ꯭ꯔꯤ ꯐꯥꯎꯕꯗꯤ ꯌꯨꯝ ꯑꯁꯤꯗ ꯑꯗꯨꯃꯛ ꯂꯩꯒꯗꯕꯅꯤ꯫ ꯍꯥꯇꯦ, ꯀꯔꯤ ꯇꯧꯔꯤꯅꯣꯅꯦ? ꯍꯥ? ꯅꯪꯒꯤ ꯃꯥꯃꯗ ꯍꯥꯏꯌꯨ꯫" ꯋꯥ ꯑꯗꯨ ꯇꯥꯕꯗ ꯅꯔꯦꯁꯅ, "ꯃꯥꯃ, ꯑꯩꯈꯣꯏ ꯀꯥ ꯑꯁꯤꯗ ꯂꯩꯔꯤꯉꯩꯗ ꯑꯀꯤ ꯑꯀꯤꯕ ꯃꯌꯥꯝ ꯑꯃ ꯊꯦꯡꯅꯔꯦ꯫ ꯂꯥꯏꯔꯤꯛ ꯄꯥꯔꯤꯉꯩꯗꯁꯨ ꯅꯪꯒꯟꯗ ꯈꯔ ꯄꯥꯏꯔꯛ, ꯅꯥꯀꯣꯡꯗ ꯈꯔ ꯋꯥ ꯉꯥꯡꯉꯛ, ꯑꯗꯒꯤ ꯌꯦꯡꯉꯨ, ꯑꯩꯒꯤ ꯏꯇꯥꯎ ꯒꯦꯕꯣꯅ ꯌꯦꯛꯄꯅꯤꯁꯦ꯫ ꯃꯍꯥꯛꯅ ꯌꯦꯛꯀꯦ ꯌꯥꯎꯅ ꯌꯦꯛꯄ ꯅꯠꯇꯦ꯫ ꯃꯍꯥꯛꯅ ꯏꯕꯗ ꯁꯣꯏꯔꯦ ꯍꯥꯏꯗꯨꯅ ꯃꯍꯥꯛꯅ ꯁꯥꯎꯗꯨꯅ ꯕꯣꯏ ꯑꯗꯨꯗ ꯀꯣꯂꯣꯝꯅ ꯒꯣꯔꯣ ꯒꯣꯔꯣ ꯈꯣꯛꯆꯤꯟꯕꯗ ꯁꯤꯒꯤ ꯃꯃꯤꯁꯦ ꯇꯥꯔꯤꯕꯅꯤ꯫" ꯑꯗꯨꯝꯅ ꯍꯥꯏꯔꯒ ꯕꯣꯏ ꯑꯗꯨꯗ ꯇꯥꯈꯤꯕ ꯃꯃꯤ ꯑꯗꯣ ꯑꯍꯜ ꯑꯗꯨꯗ ꯌꯦꯡꯍꯜꯂꯤ꯫ ꯌꯨꯝꯕꯨ ꯑꯗꯨꯅ, "ꯑꯣꯍꯣ, ꯍꯥꯏ, ꯃꯁꯤꯗꯤ ꯑꯩꯁꯨ ꯍꯧꯖꯤꯛ ꯒꯣꯔꯣ ꯒꯣꯔꯣ ꯈꯣꯠꯀꯦ꯫ ꯀꯔꯤꯒꯨꯝꯕ ꯃꯃꯤ ꯑꯃꯗꯤ ꯑꯗꯨꯝ ꯇꯥꯅꯤꯅꯦ꯫ ꯌꯦꯡꯕꯕꯨ ꯍꯩꯔꯕꯗꯤ ꯏꯃꯥꯟꯗ ꯃꯥꯜꯂꯦ ꯍꯥꯏꯕꯗꯨꯅꯤ꯫ ꯑꯩ ꯃꯁꯤꯒꯤꯗꯃꯛꯇ ꯀꯩꯁꯨ ꯈꯜꯂꯨꯅꯨ꯫ ꯍꯦꯔꯥ, ꯁꯦ, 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 ꯑꯩꯒ ꯄꯨꯟꯅ ꯂꯩꯁꯤꯁꯦ꯫ ꯀꯩꯒꯤꯅꯣ ꯅꯈꯣꯏꯅ ꯄꯣꯠ ꯆꯩ ꯂꯣꯏꯁꯤꯜꯂꯤꯕꯕꯣ? ꯑꯩꯉꯣꯟꯗꯁꯨ ꯍꯥꯏꯔꯝꯗꯅ꯫ ꯁꯦ, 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 ꯑꯩꯅꯦ ꯅꯈꯣꯏꯒꯤ ꯅꯅꯥꯛꯇ ꯂꯦꯡꯗꯅ ꯂꯩꯒꯦ꯫ ꯀꯤꯔꯨꯅꯨ, ꯀꯤꯔꯨꯅꯨ, ꯑꯍꯜ ꯑꯩ ꯑꯃ ꯌꯥꯎꯔꯤꯗꯅ꯫" ꯑꯗꯨꯝꯅ ꯍꯥꯏꯗꯨꯅ ꯑꯉꯥꯡ ꯑꯅꯤꯗꯨꯕꯨ ꯊꯦꯝꯖꯤꯟꯗꯨꯅ ꯂꯥꯏꯔꯤꯛ ꯄꯥꯍꯜꯂꯤ꯫ ꯃꯈꯣꯏꯅ ꯂꯣꯏꯁꯤꯜꯂꯝꯕ ꯄꯣꯠ ꯆꯩ ꯄꯨꯝꯅꯃꯛ ꯑꯗꯣ ꯌꯨꯝꯕꯨ ꯑꯗꯨꯅ ꯂꯣꯏꯅꯃꯛ ꯂꯧꯊꯣꯛꯂꯤ, ꯑꯗꯨꯒ ꯐꯝ ꯑꯗꯨꯁꯨ ꯅꯤꯡꯊꯤꯅ ꯊꯥꯔꯤ꯫ ꯑꯍꯜ ꯑꯗꯨꯅ ꯃꯈꯣꯏ ꯑꯅꯤꯒꯤ ꯃꯅꯥꯛꯇ ꯂꯩꯔꯕꯗꯨꯗꯗꯤ ꯗꯦꯕꯣ ꯑꯃꯗꯤ ꯅꯔꯦꯁꯇꯨꯁꯨ ꯀꯤꯕ ꯈꯔ ꯐꯔꯗꯨꯅ ꯃꯈꯣꯏ ꯂꯥꯏꯔꯤꯛ ꯑꯗꯣ ꯄꯥꯔꯤ꯫ ꯂꯥꯏꯔꯤꯛ ꯑꯗꯨ ꯌꯦꯡꯉꯦ ꯍꯥꯏꯕꯒꯤ ꯋꯥꯅꯤ, ꯄꯥꯏ ꯍꯥꯏꯕꯒꯤ ꯋꯥꯅꯤ, ꯃꯀꯣꯛꯇꯗꯤ ꯑꯃꯠꯇ ꯆꯪꯕ ꯅꯠꯇ꯭ꯔꯤ꯫ ꯃꯈꯣꯏ ꯑꯗꯣ ꯀꯤꯕꯒꯨꯝ ꯀꯔꯤꯒꯨꯝ ꯃꯁꯥꯗꯣ ꯏꯍꯩ ꯍꯩꯅꯗ꯭ꯔꯤ, ꯆꯔꯥꯡ ꯈꯣꯏꯔꯥꯡꯅꯔꯤ꯫ ꯑꯗꯨꯝꯅ ꯇꯧꯗꯨꯅ ꯃꯇꯝ ꯑꯗꯣ ꯍꯧꯖꯤꯛꯇꯤ ꯐꯅ ꯌꯥꯝꯅ ꯍꯧꯖꯤꯟꯈ꯭ꯔꯤ꯫ ꯅꯨꯡꯊꯤꯜ ꯅꯨꯃꯤꯗꯥꯡ ꯋꯥꯏꯔꯝꯒꯤ ꯃꯇꯝꯗ ꯑꯃꯥꯏꯕ ꯑꯗꯣ ꯑꯃꯨꯛ ꯂꯥꯛꯂꯤ꯫ ꯃꯇꯝ ꯑꯗꯨꯗ ꯑꯃꯥꯏꯕ ꯑꯗꯨꯅ, "ꯑꯦ, ꯏꯕꯨꯡꯉꯣ ꯒꯨꯂꯥꯝꯆꯥ, ꯑꯩꯗꯤ ꯌꯨꯝꯗꯁꯨ ꯌꯧꯔꯨꯔꯕꯅꯤ꯫ ꯅꯍꯥꯛ ꯁꯣꯝꯗ ꯆꯠꯈꯤ ꯍꯥꯏꯕ ꯑꯗꯨꯗ ꯑꯩ ꯑꯗꯨꯝ ꯂꯥꯛꯂꯕꯅꯤ꯫ ꯂꯥꯏ ꯈꯣꯏꯔꯝꯅꯅꯕ ꯇꯧꯔꯁꯤꯅꯦꯀꯣ꯫" ꯃꯗꯨꯗ ꯌꯨꯝꯕꯨ ꯅꯨꯄꯥ ꯑꯗꯨꯅ ꯑꯃꯥꯏꯕ ꯑꯗꯨꯗ, "ꯑꯣꯖꯥ, ꯈꯔ ꯊꯨꯅ ꯑꯝꯇ ꯂꯣꯏꯁꯤꯟꯁꯤ꯫ ꯑꯉꯥꯡ ꯑꯅꯤꯁꯦ ꯌꯥꯝꯅ ꯀꯤꯔ ꯃꯥꯜꯂꯦ꯫ ꯌꯨꯝ ꯊꯥꯗꯣꯛꯂꯒ ꯆꯠꯀꯅꯤ ꯍꯥꯏꯗꯨꯅꯁꯨ ꯇꯧꯔꯝꯂꯦ꯫" ꯋꯥ ꯑꯗꯨ ꯇꯥꯕꯗ ꯑꯃꯥꯏꯕ ꯑꯗꯨꯅ, "ꯍꯩ, ꯍꯩ, ꯍꯩ, ꯅꯈꯣꯏ ꯃꯐꯝ ꯑꯁꯦ ꯊꯥꯗꯣꯛꯂꯒ ꯆꯠꯈꯤꯕ ꯌꯥꯗꯦꯀꯣ꯫ ꯂꯥꯏ ꯈꯣꯏꯔꯝꯕ ꯑꯁꯤ ꯂꯣꯏꯔꯒꯗꯤ ꯀꯔꯤꯁꯨ ꯇꯧꯔꯛꯂꯣꯏꯗ꯫ ꯅꯈꯣꯏꯁꯨ ꯅꯨꯄꯥ ꯃꯥꯟꯗꯦꯗ ꯍꯩꯕꯣ꯫" ꯑꯗꯨꯝꯅ ꯑꯍꯜ ꯑꯗꯨꯅ ꯍꯥꯏꯔꯛꯄꯗꯨꯗ ꯗꯦꯕꯣꯅ, "ꯏꯄꯨ, ꯏꯃꯥꯟꯅꯕ ꯊꯦꯡꯒꯥꯏꯅꯕꯗꯗꯤ ꯑꯩꯈꯣꯏ ꯅꯨꯄꯥ ꯑꯗꯨꯝ ꯊꯣꯛꯄ ꯉꯝꯅꯤ꯫ ꯑꯗꯨꯕꯨ ꯑꯩꯈꯣꯏꯅꯁꯨ ꯃꯁꯛ ꯎꯗꯕ ꯚꯨꯠ ꯄ꯭ꯔꯦꯠꯀ ꯊꯦꯡꯒꯥꯏꯅꯕꯗꯤ ꯅꯨꯄꯥ ꯊꯣꯛꯎꯔ ꯀꯩꯗꯧꯗꯣꯏꯅꯣ?" "ꯍꯣꯏ, ꯍꯣꯏ, ꯍꯣꯏ, ꯐꯔꯦ, ꯁꯦ, ꯁꯦ, ꯂꯥꯏ ꯈꯣꯏꯔꯝꯃꯒꯗꯤ ꯀꯔꯤꯃꯠꯇ ꯇꯧꯔꯛꯂꯔꯣꯏꯗꯅ꯫ ꯁꯦ, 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 ꯂꯥꯏ ꯈꯣꯏꯔꯝꯁꯤ꯫" ꯑꯗꯨꯝꯅ ꯍꯥꯏꯗꯨꯅ ꯑꯃꯥꯏꯕ ꯑꯗꯨꯅ ꯄꯨꯔꯛꯄ ꯄꯣꯠꯂꯝ ꯆꯩꯔꯝꯁꯤꯡ ꯑꯗꯣ ꯉꯁꯥꯏ ꯃꯈꯣꯏꯅ ꯂꯥꯏ ꯈꯣꯏꯔꯝꯈꯤꯕ ꯃꯐꯝ ꯑꯗꯨꯗ ꯑꯃꯨꯛ ꯂꯥꯛꯇꯨꯅ ꯂꯥꯏ ꯑꯗꯣ ꯈꯣꯏꯔꯝꯃꯤ꯫ ꯍꯧꯖꯤꯛꯇꯤ ꯒꯦꯕꯣ ꯑꯃꯗꯤ ꯅꯔꯦꯁꯁꯨ ꯌꯥꯝꯅ ꯅꯛꯁꯤꯟꯅꯅ ꯐꯝꯗꯨꯅ ꯂꯥꯏ ꯑꯗꯣ ꯈꯣꯏꯔꯝꯕꯗ ꯌꯥꯎꯔꯤ꯫ ꯑꯃꯥꯏꯕ ꯑꯗꯨꯅ ꯂꯥꯏꯔꯣꯜ ꯑꯗꯣ ꯁꯣꯟꯕ ꯍꯧꯔꯛꯂꯤ꯫ ꯑꯗꯨꯝꯅ ꯑꯃꯥꯏꯕ ꯑꯗꯨꯅ ꯂꯥꯏꯔꯣꯟ ꯁꯣꯟꯕ ꯍꯧꯔꯛꯄꯗꯗꯤ ꯒꯦꯕꯣ ꯑꯃꯗꯤ ꯅꯔꯦꯁꯅ ꯂꯩꯔꯤꯕ ꯀꯥ ꯑꯗꯨꯗ ꯀꯅꯥꯒꯨꯝꯕ ꯑꯃꯅ ꯆꯧꯀ꯭ꯔꯤ ꯆꯤꯡꯕꯒꯤ ꯃꯈꯣꯜ ꯑꯗꯣ ꯇꯥꯔꯛꯏ꯫ ꯑꯗꯨꯝꯅ ꯆꯧꯀ꯭ꯔꯤꯅ ꯒꯣꯔꯣꯛ ꯒꯣꯔꯣꯛ ꯆꯤꯡꯕꯒꯤ ꯃꯈꯣꯜ ꯑꯗꯨ ꯇꯥꯕꯗ ꯒꯦꯕꯣ ꯑꯃꯗꯤ ꯅꯔꯦꯁꯇꯣ ꯌꯦꯡꯅꯩ꯫ ꯑꯗꯨꯕꯨ ꯋꯥꯗꯤ ꯑꯃꯠꯇ ꯍꯥꯏꯗꯦ꯫ ꯃꯗꯨꯗ ꯅꯠꯇꯅ ꯃꯈꯣꯏꯅ ꯆꯥꯛ ꯊꯣꯡꯕꯒꯤ ꯁꯤꯖꯤꯟꯅꯕ ꯀꯣꯜ ꯂꯤꯛ ꯄꯨꯝꯅꯃꯛ ꯃꯐꯝ ꯑꯃꯗꯒꯤ ꯃꯐꯝ ꯑꯃꯗ ꯂꯪꯈꯥꯏꯕꯅꯆꯤꯡꯕ ꯀꯌꯥ ꯑꯃ ꯇꯧꯔꯛꯂꯤ꯫ ꯑꯗꯨꯕꯨ ꯑꯃꯥꯏꯕ ꯑꯗꯨꯗꯤ ꯃꯨꯔꯨꯝ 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 ꯂꯥꯏꯋꯥ ꯑꯗꯣ ꯁꯨꯡꯂꯦꯞ ꯂꯦꯞꯇꯅ ꯁꯣꯜꯂꯤ꯫ ꯑꯗꯨꯝꯅ ꯂꯥꯏꯋꯥ ꯁꯣꯟꯕ ꯑꯗꯣ ꯂꯣꯏꯁꯤꯜꯂꯛꯂꯕꯗ ꯃꯍꯥꯛꯅ ꯉꯁꯥꯏꯒꯤ ꯃꯇꯧꯒꯨꯝ ꯂꯥ ꯈꯔ ꯁꯦꯠꯂꯒ ꯃꯗꯨꯗ ꯃꯍꯥꯛꯅ ꯄꯣꯔꯛꯄ ꯍꯩꯔꯥꯡ ꯂꯩꯔꯥꯡ ꯈꯔ ꯍꯥꯞꯇꯨꯅ ꯀꯅꯥꯒꯨꯝꯕ ꯑꯃꯗ ꯀꯠꯂꯤꯕꯅꯤ ꯍꯥꯏꯗꯨꯅ ꯀꯠꯂꯤ꯫ ꯑꯗꯨꯕꯨ ꯂꯥ ꯑꯗꯣ ꯀꯅꯥ ꯑꯃꯠꯇꯅ ꯆꯤꯡꯈꯤꯕꯒꯤ ꯃꯃꯤ ꯇꯥꯗꯦ꯫ ꯃꯗꯨꯗ ꯑꯃꯥꯏꯕ ꯑꯗꯨꯅ, "ꯂꯧꯗꯦꯗꯅꯁꯦ, ꯀꯌꯥꯗ ꯃꯔꯩ ꯀꯜꯂꯤꯕ ꯑꯉꯥꯡꯁꯤꯡꯅꯣ꯫ ꯍꯦ ꯍꯦ, ꯏꯕꯨꯡꯉꯣ, ꯃꯁꯤꯅꯗꯤ ꯌꯥꯔꯣꯏꯗꯧꯔꯤ꯫ ꯌꯦꯜꯍꯤꯡ ꯑꯃ ꯊꯥꯅꯅꯕ ꯇꯧꯁꯤ꯫ ꯌꯦꯟꯗꯣ ꯑꯩ ꯄꯨꯔꯛꯂꯒꯦ, ꯑꯗꯨꯒ ꯀꯔꯤꯒꯨꯝꯕ ꯄꯣꯠꯁꯛ ꯑꯃꯁꯨ ꯁꯣꯏꯗꯅ ꯆꯪꯗꯔꯅꯤ꯫ ꯄꯣꯠꯁꯛ ꯑꯗꯨꯁꯨ ꯑꯩ ꯂꯣꯏꯅ ꯄꯨꯔꯛꯂꯒꯦ꯫ ꯁꯨꯝꯗꯧꯔꯁꯤ, ꯍꯌꯦꯡꯗꯣ ꯃꯗꯨꯗ ꯑꯣꯏꯅ ꯂꯥꯏ ꯑꯗꯣ ꯈꯣꯏꯔꯝꯂꯁꯤ꯫" "ꯑꯣꯖꯥ ꯃꯥꯏꯕ, ꯂꯥꯏꯗꯨꯕꯨ ꯉꯁꯤ ꯈꯣꯏꯔꯝꯕ ꯂꯣꯏꯁꯤꯟꯕ ꯌꯥꯔꯣꯏꯗꯕ꯭ꯔꯥ?" "ꯑꯩ, ꯌꯥꯔꯣꯏꯅꯦ꯫ ꯊꯕꯛ ꯑꯁꯤꯕꯨ ꯇꯧꯕꯒ ꯂꯣꯏꯁꯤꯟꯕ ꯌꯥꯕ꯭ꯔꯣ? ꯑꯩ ꯍꯥꯏꯒꯦ, ꯃꯨꯟꯅ ꯇꯥꯎ꯫ ꯑꯩꯅ ꯄꯨꯔꯛꯀꯗꯕ ꯄꯣꯠ ꯑꯁꯤ ꯁ꯭ꯋꯥꯏꯗ ꯂꯩꯕ ꯅꯠꯇꯦ, ꯑꯔꯥꯞꯄꯗꯒꯤ ꯂꯧꯔꯨꯒꯗꯧꯔꯤꯕꯅꯤ꯫ ꯑꯗꯨꯒ ꯍꯌꯦꯡ ꯑꯌꯨꯛ ꯃꯐꯝ ꯑꯁꯤꯗ ꯑꯩ ꯂꯥꯛꯀꯅꯤ꯫ ꯑꯩꯅ ꯂꯥꯛꯇ꯭ꯔꯤꯕ ꯐꯥꯎꯕꯗꯤ ꯅꯈꯣꯏ ꯌꯨꯝ ꯑꯁꯤꯗꯒꯤ ꯀꯅꯥ ꯑꯃꯠꯇ ꯆꯠꯈꯤꯕ ꯌꯥꯔꯣꯏꯀꯣ꯫ ꯍꯌꯦꯡ ꯂꯥꯏ ꯈꯣꯏꯔꯝꯕꯗ ꯅꯈꯣꯏꯁꯨ ꯌꯥꯎꯒꯗꯕꯅꯤ꯫ ꯃꯗꯨꯗ ꯌꯥꯎꯍꯧꯗꯕꯁꯤꯡꯗꯤ ꯅꯊ꯭ꯋꯥꯏ ꯃꯥꯡꯒꯗꯧꯔꯤꯕꯅꯤꯀꯣ꯫" ꯑꯗꯨꯝꯅ ꯑꯃꯥꯏꯕ ꯑꯗꯨ ꯍꯥꯏꯔꯝꯂꯒ ꯆꯠꯈ꯭ꯔꯦ꯫ ꯌꯨꯝꯕꯨ ꯅꯨꯄꯥꯗꯨꯁꯨ ꯇꯧꯐꯝ ꯂꯥꯛꯐꯝ ꯑꯃꯠꯇ ꯈꯪꯗ꯭ꯔꯦ꯫ ꯉꯁꯤ ꯀꯣꯛ ꯂꯣꯏꯁꯤꯟꯕꯤꯔꯝꯂꯕꯗꯤ ꯐꯒꯗꯕꯅꯤ ꯈꯟꯗꯨꯅ ꯃꯊꯃꯣꯏꯗ ꯇꯛꯁꯤ ꯁꯣꯟꯖꯔꯤ꯫ ꯒꯦꯕꯣ ꯑꯃꯗꯤ ꯅꯔꯦꯁ ꯉꯁꯥꯏ ꯃꯈꯣꯏꯅ ꯂꯩꯒꯗꯧꯔꯤꯕ ꯀꯥ ꯑꯗꯨꯗ ꯄꯣꯠ ꯆꯩ ꯂꯪꯈꯥꯏꯕ ꯑꯃꯗꯤ ꯆꯧꯀ꯭ꯔꯤ ꯆꯤꯡꯕꯒꯤ ꯃꯈꯣꯜ ꯇꯥꯈꯤꯕꯗꯨꯅ ꯀꯥ ꯑꯗꯨꯗ ꯃꯈꯣꯏ ꯆꯪꯕ ꯐꯥꯎꯕ ꯀꯤꯔꯕꯅꯤ꯫ ꯃꯁꯤꯗꯒꯤꯗꯤ ꯌꯨꯝꯕꯨ ꯅꯨꯄꯥ ꯑꯗꯨꯅ ꯑꯉꯥꯡ ꯑꯅꯤꯁꯦ ꯀꯤꯔꯦ ꯈꯪꯂꯗꯨꯅ ꯃꯍꯥꯛꯅ ꯃꯈꯨꯠ ꯁꯝꯗꯨꯅ ꯀꯥ ꯑꯗꯨꯗ ꯄꯨꯁꯤꯜꯂꯛꯂꯦ꯫ ꯃꯈꯣꯏꯅ ꯀꯥ ꯑꯗꯨꯗ ꯆꯪꯂꯛꯄꯗꯗꯤ ꯀꯔꯤ ꯑꯃꯠꯇ ꯇꯧꯔꯝꯗꯦ꯫ ꯀꯣꯜ ꯂꯤꯛꯁꯤꯡ ꯑꯗꯨꯁꯨ ꯃꯐꯝ ꯆꯥꯅ ꯆꯥꯅ ꯂꯩꯔꯝꯃꯤ, ꯑꯗꯨꯒ ꯆꯧꯀ꯭ꯔꯤ ꯑꯗꯨꯁꯨ ꯃꯐꯝ ꯆꯥꯅ ꯂꯩꯔꯝꯃꯤ꯫ ꯇꯧꯕꯇꯕꯨ ꯐꯛꯂꯥꯡꯁꯤꯡ ꯑꯗꯨꯗꯗꯤ ꯄꯣꯠ ꯆꯩꯅ ꯊꯣꯝꯕꯒꯤ ꯐꯩꯅꯥꯝ ꯀꯥꯏꯗꯨꯅ ꯂꯩꯔꯝꯂꯤ꯫ ꯃꯗꯨ ꯎꯕꯗ ꯌꯨꯝꯕꯨ ꯑꯗꯨꯅ, "ꯍꯥꯏ, ꯅꯈꯣꯏꯕꯨ ꯀꯤꯕ꯭ꯔꯥꯅꯦ? ꯑꯩ ꯌꯥꯎꯔꯤꯕꯁꯤꯗꯤ ꯀꯔꯤꯝꯇ ꯇꯧꯔꯣꯏꯗ꯫" ꯃꯗꯨꯗ ꯒꯦꯕꯣꯅ, "ꯃꯥꯃ, ꯑꯩꯈꯣꯏꯅ ꯂꯩꯔꯤꯕ ꯀꯥ ꯑꯁꯤꯗ ꯅꯍꯥꯟꯋꯥꯏ ꯀꯔꯤ ꯇꯧꯈꯤꯕꯒꯦ? ꯑꯁꯨꯛ ꯌꯥꯝꯅ ꯇꯝꯅꯔꯤꯁꯤꯕꯣ? ꯑꯩꯈꯣꯏꯗꯤ ꯑꯁꯨꯃꯥꯏꯅ ꯇꯧꯕꯁꯦ ꯄꯨꯟꯁꯤꯗ ꯑꯃꯨꯛꯇ ꯊꯦꯡꯅꯖꯗ꯭ꯔꯤ꯫" ꯀꯩꯁꯨ ꯈꯜꯂꯨꯅꯨꯗ꯫ ꯅꯈꯣꯏ ꯋꯥꯔꯤ ꯑꯁꯤ ꯇꯥꯔꯒ ꯀꯤꯕꯗꯤ ꯇꯧꯒꯅꯨꯀꯣ꯫ ꯅꯈꯣꯏꯗ ꯑꯩꯅ ꯁꯦꯡꯅ ꯍꯥꯏꯗꯣꯛꯂꯕꯅꯤ꯫ ꯃꯐꯝ ꯑꯁꯤ ꯅꯍꯥꯟꯋꯥꯏꯗ ꯁꯥꯇ꯭ꯔꯤꯁꯤꯡꯒꯤ ꯀꯣ ꯒꯔꯜ ꯍꯣꯁꯇꯦꯜ ꯑꯣꯏꯗꯨꯅ ꯂꯩꯔꯝꯂꯤꯕꯅꯤ꯫ ꯃꯐꯝ ꯑꯁꯤꯗ ꯅꯨꯄꯤ ꯃꯆꯥ ꯀꯌꯥ ꯑꯃ ꯂꯥꯏꯔꯤꯛ ꯇꯝꯗꯨꯅ ꯂꯩꯔꯝꯃꯤ꯫ ꯇꯧꯒꯗꯕꯨ ꯃꯈꯣꯏꯁꯤꯡ ꯑꯗꯨꯒꯤ ꯃꯔꯛꯇ ꯌꯥꯝꯅ ꯁꯥꯊꯤꯕ, ꯂꯥꯏ ꯀꯧꯕ ꯍꯩꯕ ꯅꯨꯄꯤ ꯑꯃ ꯌꯥꯎꯕ ꯖꯥꯠꯅꯤ꯫ ꯃꯈꯣꯏ ꯑꯁꯤ ꯑꯃꯅ ꯑꯃꯗꯒꯤ ꯍꯦꯟꯅꯅꯕ ꯍꯣꯠꯅꯕꯗ ꯃꯥꯒꯤ ꯃꯥꯒꯤ ꯍꯩꯖꯕ ꯀꯌꯥ ꯑꯃ ꯇꯧꯗꯨꯅ ꯅꯣꯠ ꯇꯧꯕꯅꯤ ꯈꯪꯗꯦ, ꯃꯤꯉꯣꯟꯗꯒꯤ ꯁꯤꯟꯕꯅꯤ ꯈꯪꯗꯦ, ꯃꯌꯥꯝ ꯇꯧꯅꯕ ꯖꯥꯠꯅꯤꯗ꯫ ꯑꯊꯣꯏ ꯑꯍꯦꯟ ꯇꯥꯟꯅꯕꯒꯤ ꯊꯥꯛꯇ꯫ ꯃꯔꯗꯒꯤꯗꯤ ꯅꯨꯄꯤ ꯑꯗꯨꯅ ꯃꯍꯥꯛꯀꯤ ꯂꯥꯏ ꯀꯧꯕꯒꯤ ꯃꯍꯩ ꯑꯗꯨ ꯁꯤꯖꯤꯟꯅꯔꯒ ꯂꯥꯏ ꯀꯧꯊꯣꯛꯂꯨꯏ꯫ ꯅꯨꯃꯤꯠꯇꯣ ꯂꯝꯇꯥ ꯊꯥꯡꯖ ꯅꯨꯃꯤꯠꯅꯤꯗꯣ꯫ ꯃꯗꯨꯗ ꯅꯨꯄꯤ ꯃꯆꯥ ꯑꯗꯨꯅ ꯁꯤꯒꯤ ꯍꯣꯁꯇꯦꯜ ꯑꯁꯤꯒꯤ ꯃꯅꯤꯡꯗ ꯂꯩꯔꯤꯕ ꯃꯪꯒꯦ ꯑꯗꯨꯒꯤ ꯃꯈꯣꯡꯗ ꯃꯥꯅ ꯆꯠꯂꯒ ꯂꯥꯏꯙꯤ ꯑꯃꯗ ꯃꯥꯅ ꯀꯧꯔꯤꯕ ꯂꯥꯏ ꯑꯗꯨ ꯆꯪꯍꯜꯂꯒ ꯋꯥꯔꯤ ꯁꯥꯟꯅꯅꯅꯕ ꯁꯦꯝ ꯁꯥꯈꯤ꯫ ꯃꯍꯥꯛꯅ ꯑꯗꯨꯝꯅ ꯇꯧꯔꯨꯕꯗꯒꯤꯗꯤ ꯂꯩꯀꯥꯏ ꯑꯁꯤꯗ ꯌꯥꯝꯅ ꯑꯉꯛꯄ ꯐꯪꯅ ꯇꯝꯅꯈꯤ꯫ ꯃꯗꯨꯗ ꯅꯠꯇꯅ ꯃꯈꯣꯏꯅ ꯂꯩꯔꯤꯕ ꯍꯣꯁꯇꯦꯜ ꯑꯁꯤꯁꯨ ꯌꯥꯝꯅ ꯇꯝꯅꯈꯤ꯫ ꯃꯥꯅ ꯑꯗꯨꯝꯅ ꯇꯧꯔꯤ ꯍꯥꯏꯕꯗꯨꯗꯤ ꯀꯅꯥ ꯑꯃꯠꯇꯅ ꯈꯪꯕ ꯅꯠꯇꯦꯗꯣ꯫ ꯃꯗꯨꯗꯒꯤꯗꯤ ꯃꯍꯥꯛꯅ ꯂꯥꯏ ꯑꯗꯨ ꯀꯧꯔꯨꯔꯕ ꯃꯇꯨꯡ ꯃꯍꯥꯛꯅ ꯄꯥꯝꯂꯤꯕꯗꯨ ꯂꯥꯏ ꯑꯗꯨꯗ ꯍꯥꯏꯔꯦ꯫ ꯃꯍꯥꯛꯇꯤ ꯂꯥꯏ ꯑꯗꯨ ꯎꯔꯨꯕꯗꯒꯤꯗꯤ ꯏꯊꯛ ꯊꯛꯀꯠꯇꯅ ꯑꯃꯨꯛꯇꯣꯏꯕ ꯂꯣꯏꯈ꯭ꯔꯕ ꯖꯥꯠꯅꯤꯗ꯫ ꯀꯤꯃꯟꯈꯤꯕꯅ ꯃꯁꯥꯗꯨ ꯀꯔꯤ ꯍꯥꯏꯒꯗꯕꯅꯣ ꯈꯪꯗꯗꯅ ꯂꯥꯏ ꯑꯗꯨꯅ "ꯅꯍꯥꯛꯅ ꯑꯩꯕꯨ ꯀꯧꯔꯤꯕꯁꯤ ꯀꯔꯤꯒꯤꯅꯣꯗꯅ?" ꯍꯪꯂꯨꯕ ꯀꯥꯟꯗꯨꯗꯗꯤ ꯃꯉꯣꯟꯗꯒꯤ ꯃꯥꯛ ꯍꯦꯜꯂꯤꯕ ꯃꯃꯥꯟꯅꯕꯤꯁꯤꯡ ꯑꯁꯤ ꯂꯣꯏꯅ ꯍꯥꯠꯂꯨ ꯍꯥꯏꯗꯨꯅ ꯍꯦꯛ ꯍꯥꯏꯔꯨꯔꯕ ꯖꯥꯠꯅꯤ꯫ ꯃꯗꯒꯤꯗꯤ ꯅꯣꯡꯃꯒꯤ ꯑꯃꯁꯤ ꯑꯅꯤꯁꯤ ꯇꯧꯗꯨꯅ ꯂꯣꯏꯅꯃꯛ ꯂꯣꯏꯈ꯭ꯔꯦꯗꯅ꯫ ꯃꯃꯥꯟꯅꯕ ꯃꯈꯣꯏ ꯃꯉꯥꯃꯨꯛꯅꯤ ꯍꯣꯁꯇꯦꯜ ꯑꯁꯤꯗ ꯂꯣꯏꯅꯃꯛ ꯁꯤꯈꯤꯕ꯫ ꯁꯤꯈꯤꯕꯁꯤꯡ ꯑꯗꯨꯁꯨ ꯆꯨꯝꯅꯒ ꯁꯤꯕ ꯅꯠꯇꯦ꯫ ꯀꯅꯥꯒꯨꯝꯕ ꯑꯃꯅ ꯃꯈ꯭ꯌꯥꯠ ꯁꯦꯒꯥꯏꯗꯨꯅ ꯍꯥꯠꯄꯒꯨꯝꯕ, ꯀꯅꯥꯒꯨꯝꯕ ꯑꯃꯅ ꯊꯥꯡꯅ ꯊꯤꯟꯗꯨꯅ ꯍꯥꯠꯄꯒꯨꯝꯕ, ꯑꯗꯨꯝꯅ ꯇꯧꯗꯨꯅ ꯃꯐꯝ ꯑꯁꯤꯗ ꯌꯥꯝꯅ ꯃꯤꯍꯥꯠ ꯊꯤꯅ ꯊꯤꯅ ꯁꯤꯈꯤ꯫ ꯃꯤ ꯍꯥꯠꯂꯤꯕꯁꯤꯡ ꯑꯗꯨꯒꯤ ꯃꯅꯨꯡꯗ ꯃꯈꯣꯏ ꯑꯃꯗꯤ ꯃꯊꯟꯇ ꯊꯧꯔꯤ ꯌꯥꯟꯗꯨꯅ ꯁꯤꯖꯈ꯭ꯔꯦ꯫ ꯑꯗꯨꯒ ꯂꯥꯏ ꯁꯥꯟꯅꯔꯝꯕ ꯑꯉꯥꯡ ꯑꯗꯨꯗꯤ ꯍꯧꯖꯤꯛ ꯍꯧꯖꯤꯛꯁꯨ ꯃꯥꯒꯤ ꯃꯌꯨꯝꯗ ꯑꯉꯥꯎ ꯑꯐꯩꯒꯤ ꯃꯇꯧꯒꯨꯝ ꯅꯥꯗꯨꯅ ꯂꯩꯔꯤꯕꯅꯤ꯫ ꯑꯗꯨꯅ ꯃꯈꯣꯏꯅ ꯍꯥꯠꯈ꯭ꯔꯕ ꯃꯤꯑꯣꯏ ꯃꯉꯥ ꯑꯗꯨ ꯍꯣꯁꯇꯦꯜ ꯑꯁꯤꯗ ꯇꯝꯅꯗꯨꯅ ꯑꯗꯨꯃꯛ ꯂꯩꯍꯧꯔꯦꯗꯅꯁꯦ꯫ ꯑꯗꯨꯒ ꯃꯈꯣꯏꯅ ꯁꯥꯟꯅꯔꯝꯕ ꯂꯥꯏ ꯑꯗꯨꯗꯤ ꯑꯃꯥꯏꯕ ꯉꯁꯥꯏ ꯂꯥꯛꯂꯝꯕ ꯑꯗꯨꯅ ꯂꯥꯏꯍꯟ ꯇꯧꯗꯨꯅ ꯍꯟꯕꯤꯈ꯭ꯔꯦ꯫ ꯇꯧꯕꯇꯕꯨ ꯊꯋꯥꯏꯁꯤꯡ ꯑꯗꯨꯗꯤ ꯃꯐꯝ ꯑꯁꯤꯗ ꯑꯗꯨꯃꯛ ꯂꯩꯍꯧꯔꯦꯗꯅꯁꯦ꯫ ꯑꯗꯣ ꯃꯥꯃ, ꯂꯩꯈꯤꯗ꯭ꯔꯕ ꯊꯋꯥꯏꯁꯤꯡ ꯑꯗꯨ ꯃꯈꯣꯏ ꯂꯥꯏꯔꯝꯂꯦꯟꯗ ꯍꯜꯍꯟꯈꯤꯕꯗꯤ ꯉꯝꯗ꯭ꯔꯕ꯭ꯔꯣ? ꯉꯝꯒꯅꯤꯗ꯫ ꯃꯈꯣꯏꯒꯤ ꯃꯇꯝ ꯑꯃ ꯉꯥꯏꯗꯨꯅ ꯂꯩꯔꯤꯕꯅꯤ꯫ ꯃꯇꯝ ꯑꯗꯨ ꯌꯧꯔꯒ ꯃꯈꯣꯏꯁꯨ ꯂꯥꯏꯔꯝꯂꯦꯟꯗ ꯍꯜꯍꯟꯈꯤꯗꯧꯔꯤꯕꯅꯤ꯫ ꯑꯗꯨꯝꯅ ꯃꯈꯣꯏꯅ ꯋꯥꯔꯤ ꯁꯥꯗꯨꯅ ꯂꯩꯔꯤꯉꯩ ꯃꯇꯝꯗꯤ ꯐꯅ ꯌꯥꯝꯅ ꯊꯦꯡꯖꯤꯜꯂꯝꯂꯤ꯫ ꯃꯇꯝ ꯑꯗꯨꯗ ꯑꯍꯜ ꯑꯗꯨꯅ, "ꯍꯥꯏ, ꯅꯈꯣꯏꯕꯨ ꯆꯥꯛ ꯏꯁꯤꯡ ꯑꯃꯇ ꯊꯣꯡꯂꯔꯣꯏꯗ꯭ꯔꯣ?" ꯃꯗꯨꯗ ꯒꯦꯕꯣ ꯑꯃꯗꯤ ꯅꯔꯦꯁꯅ, "ꯃꯥꯃ, ꯊꯣꯡꯂꯔꯣꯏꯗ, ꯑꯩꯈꯣꯏ ꯆꯥꯛ ꯑꯃꯇ ꯆꯥꯅꯤꯡꯗ꯭ꯔꯦ꯫" ꯑꯗꯨꯝꯅ ꯍꯥꯏꯕꯗꯒꯤ ꯑꯍꯜ ꯑꯗꯨꯅ, "ꯐꯔꯦ, ꯐꯔꯦ, ꯑꯗꯨꯗꯤ ꯅꯈꯣꯏ ꯉꯥꯏꯍꯥꯛ ꯂꯥꯏꯔꯤꯛ ꯄꯥꯈꯤꯗ꯭ꯔꯥ ꯅꯠꯇ꯭ꯔꯒꯅ ꯇꯨꯝꯃꯗ꯭ꯔꯣ?" ꯍꯥꯏꯗꯨꯅ ꯍꯪꯂꯛꯏ꯫ ꯃꯗꯨꯗ ꯒꯦꯕꯣꯅ, "ꯃꯥꯃ, ꯑꯩꯈꯣꯏ ꯂꯥꯏꯔꯤꯛ ꯑꯝꯇ ꯄꯥꯔꯣꯏꯗ, ꯐꯃꯨꯡꯁꯤꯗ ꯍꯤꯞꯂꯒ ꯑꯗꯨꯝ ꯂꯩꯔꯒꯦ꯫" "ꯑꯣ, ꯐꯔꯦ, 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 ꯅꯈꯣꯏꯅꯕꯨ ꯑꯗꯨꯝꯅ ꯈꯜꯂꯕꯗꯤ꯫ ꯑꯗꯣ ꯑꯩꯗꯤ ꯆꯥꯛ ꯂꯥꯝꯂꯦ, ꯌꯨꯝꯗ ꯍꯥꯏꯐꯦꯠꯇ ꯆꯠꯂꯨꯈꯤꯒꯦ, ꯑꯗꯨꯒ ꯑꯃꯨꯛ ꯂꯥꯛꯀꯦ꯫ ꯀꯩꯁꯨ ꯈꯜꯂꯨꯅꯨꯗ꯫" ꯑꯗꯨꯝꯅ ꯍꯥꯏꯔꯛꯄꯗꯨꯗ ꯅꯔꯦꯁꯅ, "ꯃꯥꯃ, ꯑꯩꯈꯣꯏ ꯑꯗꯨꯝ ꯂꯩꯃꯤꯟꯅꯔꯁꯤ ꯀꯩꯗꯧꯔꯒꯦ? ꯃꯥꯃꯁꯨ ꯉꯁꯤ ꯆꯥꯛ ꯆꯥꯔꯨꯔꯅꯨ꯫" "ꯑꯦ, ꯀꯔꯤꯅꯣꯅꯦ ꯏꯕꯨꯡꯉꯣ? ꯑꯩꯗꯤ ꯆꯥꯛꯁꯦ ꯌꯥꯝ ꯂꯥꯝꯒꯜꯂꯤ꯫ ꯅꯈꯣꯏꯅ ꯌꯥꯝꯅ ꯀꯤꯔꯒꯅ ꯌꯨꯝ ꯑꯁꯤꯒꯤ ꯃꯄꯥꯟꯗ ꯂꯩꯔꯝꯃꯨ꯫ ꯑꯩ ꯀꯨꯏꯔꯛꯑꯣꯏꯅꯦ, ꯁꯠ ꯂꯥꯛꯀꯅꯤ꯫ ꯑꯦꯔꯥ, ꯅꯕꯥꯅꯤ ꯁꯨꯔꯤꯕꯗꯨꯕꯨ!" ꯑꯗꯨꯝꯅ ꯍꯥꯏꯔꯛꯄꯗꯨꯗ ꯒꯦꯕꯣꯅ, "ꯍꯣꯏ ꯃꯥꯃ, ꯑꯗꯣ ꯁꯣꯏꯗꯅꯗꯤ ꯂꯥꯛꯄꯤꯌꯨꯀꯣ꯫" ꯑꯗꯨꯝꯅ ꯍꯥꯏꯔꯛꯄ ꯑꯗꯨꯗ ꯑꯍꯜ ꯑꯗꯨꯅ, "ꯍꯣꯏꯗ, ꯍꯣꯏꯗ, ꯑꯩ ꯁꯣꯏꯗꯅ ꯂꯥꯛꯀꯅꯤꯀꯣ꯫" ꯑꯗꯨꯝꯅ ꯍꯥꯏꯔꯝꯂꯒ ꯌꯨꯝꯕꯨ ꯅꯨꯄꯥ ꯑꯗꯣ ꯆꯠꯈ꯭ꯔꯦ꯫ ꯃꯍꯥꯛꯅ ꯍꯦꯛ ꯆꯠꯈꯤꯕꯒ ꯒꯦꯕꯣ ꯑꯃꯗꯤ ꯅꯔꯦꯁꯅ, "ꯑꯁ, ꯃꯁꯤ ꯑꯍꯜꯁꯤꯁꯨꯕ, ꯆꯥꯛ ꯃꯤꯕꯨꯅ ꯍꯦꯛ ꯇꯧꯔꯗꯅ ꯆꯥꯛꯇꯣ ꯉꯁꯤ ꯆꯥꯗꯕꯗ ꯁꯤꯒꯗꯕ ꯅꯠꯇꯦꯕ, ꯑꯗꯨꯁꯨ ꯅꯨꯃꯤꯗꯥꯡꯁꯤ ꯈꯛꯇꯪ꯫" ꯑꯗꯨꯝꯅ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ ꯊꯣꯡ ꯑꯗꯣ ꯀꯅꯥꯒꯨꯝꯕ ꯑꯃꯅ ꯀꯣꯛ ꯀꯣꯛ ꯊꯤꯜꯂꯛꯏ꯫ ꯃꯗꯨ ꯅꯔꯦꯁꯅ, "ꯑꯣ, ꯍꯧꯔꯛꯑꯦꯗꯅ, ꯍꯧꯔꯛꯑꯦꯕꯁꯦ꯫ ꯉꯁꯥꯏꯗꯒꯤꯗꯤ ꯌꯨꯝꯕꯨ ꯅꯨꯄꯥꯗꯨ ꯂꯩꯕꯗꯒꯤ ꯀꯩꯝ ꯇꯧꯔꯛꯇꯕꯅꯦꯕ꯫ ꯐꯔꯦꯁꯦ, ꯍꯧꯔꯛꯑꯦꯕ꯫" ꯑꯗꯨꯝꯅ ꯃꯈꯣꯏ ꯑꯅꯤꯅ ꯉꯥꯡꯅꯔꯤꯉꯩ ꯃꯈꯣꯏꯒꯤ ꯀꯥꯡꯈꯥꯗꯨꯗ ꯀꯅꯥꯒꯨꯝꯕ ꯑꯃ ꯂꯩꯕꯒꯤ ꯃꯈꯣꯜ ꯇꯥꯔꯛꯏ꯫ ꯃꯗꯨꯗ ꯒꯦꯕꯣ ꯑꯃꯗꯤ ꯅꯔꯦꯁꯅ ꯃꯈꯣꯏꯅ ꯍꯧꯖꯤꯛ ꯂꯩꯔꯤꯕ ꯐꯃꯨꯡꯗꯨꯗꯒꯤ ꯆꯣꯡꯊꯔꯒ ꯆꯦꯟꯈ꯭ꯔꯁꯤ ꯍꯥꯏꯗꯨꯅ ꯃꯈꯣꯏ ꯑꯅꯤ ꯍꯥꯏꯅꯔꯤ꯫ ꯃꯁꯤꯗꯒꯤ ꯃꯈꯣꯏ ꯑꯅꯤ ꯆꯞ ꯃꯥꯟꯅꯅ ꯐꯃꯨꯡ ꯑꯗꯨꯗꯒꯤ ꯆꯣꯡꯊꯔꯒ ꯊꯣꯡ ꯑꯗꯣ ꯄꯔꯞ ꯄꯔꯞ ꯍꯥꯡꯂꯒ ꯆꯦꯟꯊꯣꯔꯛꯂꯤ꯫ ꯑꯗꯨꯒ ꯌꯨꯝꯕꯨ ꯅꯨꯄꯥ ꯑꯗꯨꯒꯤ ꯃꯌꯨꯝꯂꯣꯝꯗ ꯂꯥꯛꯇꯨꯅ ꯃꯥꯡꯒꯣꯜꯗ ꯀꯥꯈꯠꯂꯛꯇꯨꯅ ꯅꯨꯄꯥ ꯑꯗꯨꯕꯨ ꯀꯧꯔꯤ꯫ ꯅꯨꯄꯥ ꯑꯗꯨꯁꯨ ꯏꯄꯥ ꯄꯥꯈꯠꯅ ꯊꯣꯔꯛꯂꯒ, "ꯍꯥꯏ, ꯀꯔꯤꯅꯣꯅꯦꯍꯦ? ꯑꯩ ꯆꯥꯛꯐꯥꯎ ꯆꯥꯗ꯭ꯔꯤꯅꯦ꯫ ꯍꯥꯏ, ꯀꯩꯗꯧꯔꯦ?" ꯑꯗꯨꯝꯅ ꯍꯥꯏꯔꯛꯄꯗꯨꯗ ꯅꯔꯦꯁꯅ, "ꯃꯥꯃ, ꯑꯩꯈꯣꯏ ꯌꯨꯝꯗꯨꯗ ꯂꯩꯕ ꯌꯥꯝꯅ ꯀꯤꯔꯦ꯫ ꯑꯩꯈꯣꯏꯅ ꯌꯨꯝꯗꯨꯗ ꯂꯩꯔꯤꯉꯩꯗ ꯊꯣꯡ ꯊꯤꯜꯂꯛꯏ꯫ ꯑꯗꯨ ꯅꯠꯇꯅ ꯀꯥꯡꯒꯗꯁꯨ ꯃꯤ ꯃꯨꯔꯨꯝ ꯃꯨꯔꯨꯝ ꯋꯥꯔꯤ ꯁꯥꯟꯅꯕꯗꯧꯅ ꯇꯧꯔꯛꯏ꯫" ꯃꯗꯨꯗ ꯑꯍꯜ ꯑꯗꯨꯅ, "ꯐꯔꯦ, ꯐꯔꯦ, ꯅꯈꯣꯏ ꯌꯥꯝꯅ ꯀꯤꯔꯕꯅꯤꯅ ꯑꯩꯒꯤ ꯌꯨꯝ ꯑꯁꯤꯗ ꯉꯁꯤ ꯑꯍꯤꯡ ꯑꯁꯤꯃ ꯂꯩꯔꯁꯤꯀꯣ꯫" ꯑꯗꯨꯝꯅ ꯑꯍꯜ ꯑꯗꯨꯅ ꯀꯦꯕꯣ ꯑꯃꯗꯤ ꯅꯔꯦꯁꯄꯨ ꯌꯨꯝ ꯑꯗꯨꯗ ꯄꯨꯁꯤꯟꯈꯤ꯫ ꯃꯁꯤꯗꯒꯤꯗꯤ ꯀꯔꯤ ꯑꯃꯠꯇ ꯇꯧꯔꯛꯈꯤꯗ꯭ꯔꯦ꯫ ꯃꯊꯪꯒꯤ ꯅꯣꯡꯉꯥꯜꯂꯦ꯫ ꯃꯇꯝ ꯑꯗꯨꯗ ꯒꯦꯕꯣ ꯑꯃꯗꯤ ꯅꯔꯦꯁꯅ ꯌꯨꯝꯕꯨ ꯅꯨꯄꯥ ꯑꯗꯨꯗ, "ꯑꯃꯥꯏꯕꯗꯨ ꯉꯁꯤ ꯂꯥꯛꯀꯅꯤ ꯍꯥꯏꯕꯗꯥꯏ?" ꯍꯥꯏꯗꯨꯅ ꯍꯪꯉꯤ꯫ ꯃꯗꯨꯗ ꯌꯨꯝꯕꯨ ꯑꯗꯨꯅꯁꯨ, "ꯁꯣꯏꯗꯅ ꯂꯥꯛꯀꯅꯤ, ꯄꯥꯎ ꯐꯥꯎꯅꯔꯦ, ꯃꯍꯥꯛ ꯂꯝꯕꯤꯗ ꯂꯩꯔꯦ ꯍꯥꯏꯔꯛꯏ" ꯍꯥꯏꯗꯨꯅ ꯒꯦꯕꯣ ꯑꯃꯗꯤ ꯅꯔꯦꯁꯇ ꯄꯥꯎ ꯇꯝꯂꯤ꯫ ꯃꯁꯤꯗꯒꯤꯗꯤ ꯉꯥꯏꯍꯥꯛ ꯂꯩꯔꯒ ꯑꯃꯥꯏꯕ ꯑꯗꯨꯁꯨ ꯂꯥꯛꯂꯗꯨꯅ ꯃꯈꯣꯏ ꯂꯥꯏ ꯑꯗꯣ ꯈꯣꯏꯔꯝꯅꯅꯕꯒꯤꯗꯃꯛꯇ ꯁꯦꯝ ꯁꯥꯔꯤ꯫ ꯑꯗꯨꯝꯅ ꯌꯨꯝ ꯑꯗꯨꯒꯤ ꯃꯅꯤꯡꯗ ꯍꯧꯔꯤꯕ ꯃꯪꯒꯦ ꯃꯈꯣꯡ ꯑꯗꯨꯗ ꯃꯈꯣꯏꯅ ꯂꯥꯏ ꯈꯣꯏꯔꯝꯕꯗꯒꯤꯗꯤ ꯀꯔꯤ ꯑꯃꯠꯇ ꯇꯧꯔꯛꯈꯤꯗ꯭ꯔꯦ꯫ ꯃꯇꯝ ꯑꯗꯨꯗ ꯑꯃꯥꯏꯕ ꯑꯗꯨꯅ, "ꯁꯤꯗꯒꯤꯗꯤ ꯅꯈꯣꯏ ꯌꯨꯝ ꯌꯨꯝꯗ ꯍꯜꯂꯣ, ꯑꯃꯨꯛ ꯍꯟꯅ ꯃꯐꯝ ꯑꯁꯤꯗ ꯃꯤ ꯂꯩꯍꯜꯂꯨꯔꯒꯅꯨ" ꯍꯥꯏꯔꯛꯄꯗꯒꯤ ꯒꯦꯕꯣ ꯑꯃꯗꯤ ꯅꯔꯦꯁꯇꯨꯁꯨ ꯃꯐꯤ ꯂꯣꯏꯁꯤꯜꯂꯒ ꯌꯨꯝꯗ ꯄꯥꯎ ꯄꯤꯗꯨꯅ ꯑꯍꯜꯁꯤꯡꯒ ꯂꯣꯏꯅꯅ ꯃꯌꯨꯝꯂꯣꯝꯗ ꯍꯟꯈꯤ꯫ ꯃꯗꯨꯒꯤ ꯃꯇꯨꯡ ꯑꯃꯥꯏꯕ ꯑꯗꯨꯅ ꯌꯨꯝ ꯑꯗꯨꯗ ꯑꯃꯨꯛ ꯍꯟꯅ ꯃꯤ ꯊꯝꯂꯒꯅꯨ, ꯍꯟꯗꯛ ꯑꯃꯨꯛꯀ ꯇꯧꯔꯛꯂꯕꯗꯤ ꯑꯩ ꯀꯟꯕ ꯉꯝꯂꯔꯣꯏ ꯍꯥꯏꯗꯨꯅ ꯌꯨꯝꯕꯨ ꯑꯗꯨꯗ ꯍꯥꯏꯔꯝꯈꯤ꯫ ꯃꯁꯤꯗꯒꯤꯗꯤ ꯌꯨꯝꯕꯨ ꯑꯗꯨꯅꯁꯨ ꯃꯐꯝ ꯑꯗꯨꯗ ꯑꯃꯨꯛ ꯍꯟꯅ ꯃꯤ ꯊꯝꯂꯔꯣꯏ ꯍꯥꯏꯗꯨꯅ ꯃꯥꯏꯕ ꯑꯗꯨꯗ ꯊꯥꯖꯕ ꯄꯤꯈꯤ꯫ ꯑꯗꯨꯝꯅ ꯇꯧꯗꯨꯅ ꯒꯦꯕꯣ ꯑꯃꯗꯤ ꯅꯔꯦꯁ ꯈꯨꯡꯒꯪꯂꯣꯝꯗ ꯍꯟꯈ꯭ꯔꯦ꯫ ꯑꯗꯨꯒ ꯌꯨꯝꯕꯨ ꯅꯨꯄꯥ ꯑꯗꯨꯅꯁꯨ ꯌꯨꯝ ꯑꯗꯨꯗ ꯀꯅꯥ ꯑꯃꯠꯇ ꯆꯪꯗꯅꯕ ꯁꯝꯕꯜ ꯈꯥꯖꯤꯟꯗꯨꯅ ꯊꯝꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯨꯏ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫